ꯏꯃꯦꯖ ꯇꯤꯚꯤ ꯌꯦꯡꯕꯤꯔꯤꯕ ꯈ꯭ꯋꯥꯏ ꯈꯤꯕꯤꯛꯄꯨ ꯎꯇꯝ ꯀꯨꯃꯥꯔ ꯅꯥꯎꯔꯦꯝꯅ ꯇꯔꯥꯝꯅ ꯑꯣꯛꯆꯕ ꯈꯨꯔꯨꯝꯖꯔꯤ꯫ ꯂꯣꯏꯅꯅ ꯉꯁꯤꯒꯤ ꯃꯔꯨꯑꯣꯏꯕ ꯄꯥꯎ ꯄꯤꯖꯔꯤ꯫ ꯏꯔꯥꯡꯅ ꯃꯔꯝ ꯑꯣꯏꯗꯨꯅ ꯂꯥꯟꯖꯦꯟꯅꯔꯛꯇꯨꯅ ꯃꯐꯝ ꯃꯔꯥꯡ ꯈꯪꯗꯅ ꯂꯩꯕꯁꯤꯡꯒꯤ ꯌꯨꯝ ꯁꯥꯅꯕ ꯃꯐꯝ ꯉꯁꯤ ꯃꯅꯤꯄꯨꯔ ꯆꯤꯐ ꯃꯤꯅꯤꯁꯇꯔ ꯑꯦꯟ ꯕꯤꯔꯦꯟꯅ ꯌꯦꯡꯁꯤꯟꯈ꯭ꯔꯦ꯫ ꯃꯅꯤꯄꯨꯔ ꯑꯁꯤ ꯏꯟꯗꯤꯌꯥꯗꯒꯤ ꯇꯣꯉꯥꯟꯕ ꯀꯟꯇ꯭ꯔꯤ ꯑꯃ ꯑꯣꯏꯅ ꯁꯦꯝꯅꯕ ꯍꯣꯠꯅꯔꯁꯤ ꯍꯥꯏꯅ ꯐꯣꯔꯝ ꯐꯣꯔ ꯔꯦꯁꯇꯣꯔꯦꯁꯟ ꯑꯣꯐ ꯄꯤꯁꯀꯤ ꯃꯥꯏꯀꯩꯗꯒꯤ ꯋꯥꯐꯝ ꯊꯝꯂꯛꯂꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯇꯨꯃꯤꯟ ꯂꯩꯁꯤꯟꯕ ꯌꯥꯅꯤꯡꯗꯦ, ꯃꯅꯤꯄꯨꯔꯗꯒꯤ ꯅꯥꯔꯀꯣ ꯇꯦꯔꯣꯔꯤꯖꯝ ꯃꯨꯊꯠꯂꯨ, ꯃꯅꯤꯄꯨꯔꯗ ꯀꯨꯀꯤꯁꯤꯡꯅ ꯇꯣꯉꯥꯟꯕ ꯂꯩꯉꯥꯛ ꯇꯥꯟꯕ ꯌꯥꯔꯣꯏ ꯍꯥꯏꯕꯅꯆꯤꯡꯕꯒꯤ ꯗꯤꯃꯥꯟ ꯇꯧꯗꯨꯅ ꯋꯥꯀꯠ ꯃꯤꯐꯝ ꯐꯝꯈ꯭ꯔꯦ꯫ ꯂꯣꯏꯅꯅ ꯂꯨꯞ 12ꯒꯤ ꯑꯄꯨꯟꯕ ꯂꯨꯞ ꯅꯣꯡꯄꯣꯛ ꯄꯅꯥ ꯑꯄꯨꯟꯕ ꯂꯨꯞ ꯍꯥꯏꯅ ꯃꯤꯡꯊꯣꯟꯕ ꯂꯨꯞ ꯁꯦꯝꯈ꯭ꯔꯦ꯫ ꯍꯧꯖꯤꯛ ꯃꯄꯨꯡ ꯑꯣꯏꯕ ꯄꯥꯎ ꯂꯧꯕꯤꯔꯁꯤ꯫ ꯁ꯭ꯇꯦꯠ ꯑꯁꯤꯗ ꯊꯣꯛꯂꯤꯕ ꯏꯔꯥꯡꯗ ꯂꯥꯟꯖꯦꯟꯅꯔꯛꯇꯨꯅ ꯃꯐꯝ ꯃꯔꯥꯡ ꯈꯪꯗꯅ ꯂꯩꯔꯤꯕꯁꯤꯡ ꯃꯇꯝ ꯈꯔ ꯂꯩꯕ ꯌꯥꯅꯕ ꯌꯨꯝ ꯁꯥꯅꯅꯕ ꯃꯐꯝ ꯉꯁꯤ ꯆꯤꯐ ꯃꯤꯅꯤꯁꯇꯔ ꯑꯦꯟ ꯕꯤꯔꯦꯟꯅ ꯌꯦꯡꯁꯤꯟꯈ꯭ꯔꯦ꯫ ꯉꯁꯤ ꯆꯤꯐ ꯃꯤꯅꯤꯁꯇꯔꯅ ꯕꯤꯁꯅꯨꯄꯨꯔ ꯗꯤꯁꯇ꯭ꯔꯤꯛꯀꯤ ꯀ꯭ꯋꯥꯛꯇꯥꯗ ꯂꯩꯕ ꯀ꯭ꯋꯥꯛꯇꯥ ꯁꯦꯔꯤꯀꯜꯆꯔ ꯐꯥꯔꯝꯗ ꯆꯠꯇꯨꯅ ꯃꯐꯝꯗꯨꯒꯤ ꯑꯀꯣꯏꯕꯁꯤꯡ ꯌꯦꯡꯁꯤꯟꯈꯤ꯫ ꯆꯤꯐ ꯃꯤꯅꯤꯁꯇꯔꯒꯤ ꯈꯣꯡꯆꯠ ꯑꯗꯨꯗ ꯋꯥꯔꯛꯁ ꯃꯤꯅꯤꯁꯇꯔ ꯒꯣꯕꯤꯟꯗꯗꯥꯁ ꯀꯣꯟꯊꯧꯖꯝ, MLAꯁꯤꯡ S ꯀꯨꯟꯖꯀꯤꯁꯣꯔ, ꯊꯣꯉꯥꯝ ꯁꯥꯟꯇꯤ, ꯈꯨꯔꯥꯏꯖꯝ ꯂꯣꯀꯦꯟ, ꯆꯤꯐ ꯁꯦꯀ꯭ꯔꯦꯇꯔꯤ ꯗꯥꯛꯇꯔ ꯕꯤꯅꯤꯠ ꯖꯣꯁꯤ ꯑꯃꯗꯤ ꯑꯇꯩ ꯂꯩꯉꯥꯛꯀꯤ ꯑꯣꯐꯤꯁꯤꯌꯦꯜ ꯀꯌꯥꯁꯨ ꯁꯔꯨꯛ ꯌꯥꯈꯤ꯫ ꯈꯣꯡꯆꯠꯇꯨꯗ ꯆꯤꯐ ꯃꯤꯅꯤꯁꯇꯔꯅ ꯄꯥꯎꯃꯤꯁꯤꯡꯗ ꯐꯣꯡꯗꯣꯛꯈꯤꯕꯗ, ꯂꯩꯉꯥꯛ ꯑꯁꯤꯅ ꯂꯥꯟꯖꯦꯟꯅꯔꯛꯇꯨꯅ ꯔꯤꯂꯤꯐ ꯀꯦꯝꯞꯁꯤꯡꯗ ꯂꯩꯔꯤꯕ ꯃꯌꯨꯝ ꯃꯀꯩ ꯂꯩꯖꯗ꯭ꯔꯕ ꯃꯤꯑꯣꯏ ꯈꯔꯒꯤ ꯂꯩꯐꯝ ꯉꯁꯤ ꯌꯦꯡꯁꯤꯜꯂꯤꯕ ꯃꯐꯝꯁꯤꯗ ꯁꯦꯝꯅꯕ ꯋꯥꯔꯦꯞ ꯂꯧꯔꯦ꯫ ꯁꯦꯔꯤꯀꯜꯆꯔ ꯐꯥꯔꯝ ꯑꯁꯤꯒꯤ ꯁ꯭ꯇꯥꯐ ꯀ꯭ꯋꯥꯔꯇꯔꯁꯤꯡ ꯈꯨꯗꯛꯇꯒꯤ ꯁꯦꯝꯖꯤꯟꯕ ꯍꯧꯔꯒꯅꯤ ꯑꯃꯗꯤ ꯑꯇꯣꯞꯄ ꯄ꯭ꯔꯤ ꯐꯦꯕ꯭ꯔꯤꯀꯦꯇꯦꯗ ꯌꯨꯝ 500 ꯑꯃꯁꯨ ꯁꯥꯔꯒꯅꯤ꯫ ꯍꯥꯏꯔꯤꯕ ꯁꯥꯒꯗꯧꯔꯤꯕ ꯌꯨꯝ ꯑꯁꯤ ꯀꯥ ꯑꯅꯤ ꯑꯅꯤ, ꯇꯣꯏꯂꯦꯠ ꯑꯃ ꯂꯩꯒꯅꯤ꯫ ꯃꯁꯤ ꯑꯊꯨꯕꯗ ꯁꯥꯗꯨꯅ ꯏꯝꯐꯥꯜ ꯏꯁꯀꯤ ꯃꯐꯝ ꯀꯌꯥꯗ ꯍꯥꯡꯂꯤꯕ ꯔꯤꯂꯤꯐ ꯀꯦꯝꯞꯁꯤꯡꯗ ꯆꯪꯖꯐꯝ ꯂꯧꯔꯤꯕꯁꯤꯡꯗ ꯂꯩꯍꯜꯂꯒꯅꯤ ꯍꯥꯏꯈꯤ꯫ ꯈꯣꯡꯆꯠꯇꯨꯗ ꯆꯤꯐ ꯃꯤꯅꯤꯁꯇꯔꯅ ꯃꯣꯏꯔꯥꯡ ꯑꯃꯗꯤ ꯀ꯭ꯋꯥꯛꯇꯥꯗ ꯂꯩꯔꯤꯕ ꯅꯨꯄꯤꯁꯤꯡ ꯎꯅꯗꯨꯅ ꯋꯥꯔꯤ ꯋꯥꯇꯥꯏ ꯁꯥꯟꯅꯈꯤ ꯑꯃꯗꯤ ꯃꯤꯌꯥꯝꯒꯤ ꯋꯥꯀꯠꯁꯤꯡꯁꯨ ꯇꯥꯈꯤ꯫ ꯃꯗꯨꯗ ꯆꯤꯐ ꯃꯤꯅꯤꯁꯇꯔꯅ ꯅꯨꯄꯤꯁꯤꯡꯗ ꯂꯝꯕꯤ ꯊꯤꯡꯗꯨꯅ ꯁꯦꯀ꯭ꯌꯨꯔꯤꯇꯤ ꯄꯔꯁꯣꯅꯦꯜꯁꯤꯡ ꯆꯠꯊꯣꯛ ꯆꯠꯁꯤꯟ ꯇꯧꯕ ꯊꯤꯡꯂꯤꯕꯁꯤ ꯇꯧꯕꯤꯗꯅꯕ ꯑꯥꯄꯤꯜ ꯇꯧꯈꯤ꯫ ꯃꯁꯤꯗ ꯅꯠꯇꯅ ꯀ꯭ꯋꯥꯛꯇꯥꯗ ꯍꯧꯈꯤꯕ ꯌꯨꯝꯁꯀꯩꯁ ꯅꯨꯃꯤꯠꯇ IED ꯄꯣꯈꯥꯏꯍꯟꯈꯤꯕꯕꯨꯁꯨ ꯆꯤꯐ ꯃꯤꯅꯤꯁꯇꯔꯅ ꯑꯀꯟꯕ ꯃꯑꯣꯡꯗ ꯌꯥꯅꯤꯡꯗꯕ ꯐꯣꯡꯗꯣꯛꯈꯤ꯫ ꯑꯦꯇꯦꯛ ꯑꯃꯒ ꯑꯃꯒ ꯇꯧꯅꯔꯤꯕ ꯄꯣꯠꯁꯤ ꯇꯧꯅꯗꯅꯕ, ꯃꯥ ꯃꯥꯒꯤ ꯑꯦꯔꯤꯌꯥꯗ ꯐꯖꯅ ꯄꯤꯁ ꯑꯣꯏꯅ ꯂꯩꯅꯅꯕ ꯑꯩꯈꯣꯏ ꯇꯧꯈ꯭ꯔꯦ꯫ ꯑꯗꯨꯒ ꯑꯩ ꯑꯃꯨꯛꯁꯨ ꯍꯟꯅ ꯑꯩ ꯑꯥꯄꯤꯜ ꯇꯧꯖꯔꯤ ꯏꯃꯥ ꯏꯕꯦꯜ ꯃꯔꯨꯞ ꯃꯄꯥꯡ ꯃꯌꯥꯝꯗ, ꯂꯝꯕꯤ ꯁꯣꯔꯣꯛꯇ ꯊꯣꯛꯇꯅ, ꯒꯥꯔꯤ ꯊꯠꯇꯅ ꯈꯣꯠꯇꯅ ꯇꯧꯔꯤꯕ ꯁꯦꯀ꯭ꯌꯨꯔꯤꯇꯤꯒꯤ ꯀꯩꯅꯣꯗ ꯑꯄꯟꯕ ꯄꯤꯔꯤꯕ ꯄꯣꯠ ꯃꯌꯥꯝꯁꯦ ꯑꯩꯈꯣꯏ ꯂꯦꯞꯁꯤ꯫ ꯑꯗꯨꯒ ꯂꯝꯍꯦꯟꯕ ꯂꯥꯜꯍꯧꯕꯁꯤꯡ, ꯑꯗꯨꯒꯨꯝꯕ ꯈꯨꯠꯂꯥꯏ ꯄꯥꯏꯕ, ꯁꯨꯒꯤ ꯑꯣꯏꯔꯣ ꯑꯃꯒꯤ ꯑꯣꯏꯔꯣ ꯂꯥꯜꯍꯧꯕ ꯃꯑꯣꯡ ꯇꯥꯗꯕꯁꯤꯡꯗꯨꯒ ꯑꯩꯈꯣꯏ ꯁ꯭ꯇꯦꯠ ꯐꯣꯔꯁ ꯑꯃꯗꯤ ꯁꯦꯟꯇ꯭ꯔꯦꯜ ꯐꯣꯔꯁꯀ ꯊꯦꯡꯅꯒꯦ꯫ ꯑꯗꯨꯅ ꯄ꯭ꯔꯖꯥꯁꯤꯡ ꯏꯪꯅ ꯄꯨꯛꯅꯤꯡ ꯐꯥꯊꯔꯒ ꯂꯩꯕꯤꯌꯨ ꯍꯥꯏꯕꯁꯤꯃ ꯑꯩ ꯑꯄꯤꯜ ꯇꯧꯅꯤꯡꯉꯤ꯫ ꯃꯐꯝ ꯈꯔꯗ ꯊꯧꯗꯣꯛ ꯋꯥꯊꯣꯛ ꯈꯔ ꯊꯣꯛꯄ ꯅꯠꯇꯅ ꯃꯅꯤꯄꯨꯔꯒꯤ ꯗꯤꯁꯇ꯭ꯔꯤꯛꯁꯤꯡꯒꯤ ꯑꯌꯥꯝꯕ ꯃꯐꯝꯁꯤꯡ ꯅꯣꯔꯃꯦꯜ ꯑꯣꯏꯔꯦ꯫ ꯗꯤꯁꯇ꯭ꯔꯤꯛꯁꯤꯡꯗ ꯗꯤꯁꯇ꯭ꯔꯤꯛ ꯁꯦꯀ꯭ꯌꯨꯔꯤꯇꯤ ꯀꯣꯑꯣꯔꯗꯤꯅꯦꯁꯟ ꯀꯃꯤꯇꯤꯒꯤ ꯃꯤꯇꯤꯡ ꯆꯥꯡ ꯅꯥꯏꯅ ꯆꯠꯊꯕꯒ ꯂꯣꯏꯅꯅ ꯏꯔꯥꯡ ꯑꯃꯗꯤ ꯊꯧꯗꯣꯛꯁꯤꯡ ꯊꯣꯛꯂꯛꯄ ꯌꯥꯕ ꯃꯐꯝꯁꯤꯡꯗ ꯄꯦꯇ꯭ꯔꯣꯂꯤꯡ ꯆꯠꯇꯨꯅ ꯁꯔꯆ ꯑꯣꯄꯔꯦꯁꯟꯁꯤꯡ ꯆꯠꯊꯕꯒ ꯂꯣꯏꯅꯅ ꯐ꯭ꯂꯦꯒ ꯃꯥꯔꯆꯁꯤꯡ ꯆꯠꯂꯤ ꯍꯥꯏꯅ ꯃꯅꯤꯄꯨꯔ ꯄꯨꯂꯤꯁꯀꯤ ꯁꯦꯟꯇ꯭ꯔꯦꯜ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯗꯨꯅ ꯁ꯭ꯇꯦꯠ ꯄꯨꯂꯤꯁ ꯑꯃꯁꯨꯡ ꯁꯦꯟꯇ꯭ꯔꯦꯜ ꯐꯣꯔꯁꯁꯤꯡꯒꯤ ꯀꯝꯕꯥꯏꯟ ꯇꯤꯝꯅ ꯆꯤꯡ ꯑꯃꯁꯨꯡ ꯚꯦꯂꯤ ꯗꯤꯁꯇ꯭ꯔꯤꯛꯁꯤꯡꯗ ꯃꯔꯨꯑꯣꯏꯅ ꯍꯤꯡꯁꯥꯒꯤ ꯊꯧꯗꯣꯛ ꯊꯣꯛꯂꯛꯄ ꯌꯥꯕ ꯃꯐꯝꯁꯤꯡ ꯁꯔꯆ ꯑꯣꯄꯔꯦꯁꯟꯁꯤꯡ ꯆꯠꯊꯔꯤ꯫ ꯉꯔꯥꯡ ꯖꯨꯟꯒꯤ ꯇꯥꯡ 22ꯗ ꯕꯤꯁꯅꯨꯄꯨꯔ ꯗꯤꯁꯇ꯭ꯔꯤꯛꯀꯤ ꯄꯨꯂꯤꯁ ꯑꯃꯁꯨꯡ 10ꯁꯨꯕ BSFꯀꯤ ꯕꯇꯥꯂꯤꯌꯟꯒꯤ ꯑꯄꯨꯟꯕ ꯇꯤꯝ ꯑꯃꯅ ꯕꯤꯁꯅꯨꯄꯨꯔꯒꯤ ꯇꯣꯔꯕꯨꯡ ꯃꯃꯥꯡ ꯂꯩꯀꯥꯏꯗ ꯁꯔꯆ ꯑꯣꯄꯔꯦꯁꯟ ꯆꯠꯊꯈꯤ꯫ 37ꯁꯨꯕ ꯑꯁꯥꯝ ꯔꯥꯏꯐꯜꯁ ꯑꯃꯁꯨꯡ ꯀꯛꯆꯤꯡ ꯗꯤꯁꯇ꯭ꯔꯤꯛ ꯄꯨꯂꯤꯁꯀꯤ ꯑꯄꯨꯟꯕ ꯇꯤꯝꯅꯁꯨ ꯀꯛꯆꯤꯡ ꯗꯤꯁꯇ꯭ꯔꯤꯛꯀꯤ ꯖꯧ ꯚꯦꯡ, TM ꯅꯣꯝꯖꯥꯡ, ꯁꯨꯒꯅꯨ ꯇ꯭ꯔꯥꯏꯕꯦꯜ ꯑꯃꯁꯨꯡ ꯁꯦꯔꯧ ꯄꯥꯔꯠ 3ꯒꯤ ꯃꯐꯝꯁꯤꯡ ꯁꯔꯆ ꯑꯣꯄꯔꯦꯁꯟ ꯆꯠꯊꯈꯤ꯫ ꯉꯁꯤꯁꯨ ꯀꯝꯕꯥꯏꯟ ꯇꯤꯝ ꯑꯁꯤꯃꯛꯅ ꯁꯣꯀꯣꯝ, ꯅꯥꯖꯥꯔꯦꯠ, ꯂꯣꯟꯄꯤ, ꯈꯨꯅꯧꯗ ꯁꯔꯆ ꯑꯣꯄꯔꯦꯁꯟ ꯆꯠꯊꯈꯤ ꯑꯃꯗꯤ 37ꯁꯨꯕ ꯑꯁꯥꯝ ꯔꯥꯏꯐꯜꯁ, 163ꯁꯨꯕ BSF battalion ꯑꯃꯗꯤ ꯀꯛꯆꯤꯡ ꯗꯤꯁꯇ꯭ꯔꯤꯛꯀꯤ ꯑꯄꯨꯟꯕ ꯇꯤꯝꯅ ꯁꯦꯔꯧ ꯄꯥꯔꯠ 2 ꯑꯃꯗꯤ ꯁꯦꯔꯧ ꯃꯈꯥ ꯂꯩꯀꯥꯏꯗ ꯁꯔꯆ ꯑꯣꯄꯔꯦꯁꯟ ꯆꯠꯊꯕꯒ ꯂꯣꯏꯅꯅ ꯄꯦꯇ꯭ꯔꯣꯂꯤꯡ ꯆꯠꯈꯤ꯫ ꯏꯝꯐꯥꯜ ꯋꯦꯁꯀꯤ ꯀꯥꯡꯄꯣꯛꯄꯤ ꯗꯤꯁꯇ꯭ꯔꯤꯛꯀ ꯂꯣꯟꯅꯕ ꯀꯥꯔꯣꯡ ꯚꯤꯂꯦꯖꯗꯁꯨ ꯏꯝꯐꯥꯜ ꯋꯦꯁ ꯗꯤꯁꯇ꯭ꯔꯤꯛ ꯄꯨꯂꯤꯁ, 170ꯁꯨꯕ BSF ꯕꯇꯥꯂꯤꯌꯟꯒꯤ ꯁꯤ ꯀꯣꯏ ꯑꯃꯁꯨꯡ 71C CRPFꯀꯤ ꯀꯥꯡꯕꯨꯅ ꯑꯦꯛꯖꯤꯀ꯭ꯌꯨꯇꯤꯚ ꯃꯦꯖꯤꯁꯇ꯭ꯔꯦꯠ ꯌꯥꯎꯅ ꯁꯔꯆ ꯑꯣꯄꯔꯦꯁꯟꯁꯤꯡꯁꯨ ꯆꯠꯊꯈꯤ ꯍꯥꯏꯔꯤ꯫ ꯅꯦꯁꯅꯦꯜ ꯍꯥꯏꯋꯦ 37ꯇ ꯏꯁꯦꯟꯁꯤꯌꯦꯜ ꯑꯥꯏꯇꯦꯝꯁꯤꯡ ꯖꯤꯔꯤꯕꯥꯝꯗꯒꯤ ꯏꯝꯐꯥꯜꯗ ꯄꯨꯔꯛꯄ ꯑꯃꯗꯤ ꯑꯍꯥꯡꯕ ꯇ꯭ꯔꯛꯁꯤꯡ ꯏꯝꯐꯥꯜꯗꯒꯤ ꯖꯤꯔꯤꯕꯥꯝꯗ ꯆꯠꯅꯕꯒꯤ ꯁꯦꯀ꯭ꯌꯨꯔꯤꯇꯤꯒꯤ ꯊꯧꯔꯥꯡꯁꯤꯡ ꯂꯧꯈꯠꯇꯨꯅ ꯍꯤꯡꯁꯥ ꯑꯃꯗꯤ ꯏꯔꯥꯡ ꯊꯣꯛꯂꯛꯄ ꯌꯥꯕ ꯃꯐꯝꯁꯤꯡꯗ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯄꯥꯏꯈꯠꯇꯨꯅ ꯑꯦꯁꯀꯣꯔꯠ ꯇꯧꯗꯨꯅ ꯆꯠꯍꯜꯂꯤ꯫ ꯍꯧꯖꯤꯛ ꯐꯥꯎꯕꯗ ꯅꯣꯡꯃꯩ 1095, ꯑꯦꯃꯨꯅꯤꯁꯟ 13,702 ꯑꯃꯗꯤ ꯕꯣꯝ 250 ꯇꯣꯉꯥꯟ ꯇꯣꯉꯥꯟꯕ ꯃꯐꯝꯁꯤꯡꯗꯒꯤ ꯐꯥꯒꯠꯄ ꯉꯝꯂꯦ꯫ ꯃꯤꯌꯥꯝꯅꯁꯨ ꯁ꯭ꯇꯦꯠ ꯑꯁꯤꯗ ꯃꯍꯧꯁꯥꯒꯤ ꯇꯪꯗꯨ ꯂꯩꯇꯥꯕ ꯐꯤꯕꯝꯗ ꯍꯟꯖꯤꯜꯂꯛꯅꯕ ꯄꯥꯡꯕ ꯌꯥꯕ ꯃꯇꯦꯡ ꯄꯥꯡꯕꯤꯅꯕ ꯑꯃꯁꯨꯡ ꯅꯣꯡꯃꯩ ꯑꯃꯗꯤ ꯑꯦꯛꯁꯄ꯭ꯂꯣꯁꯤꯚꯅꯆꯤꯡꯕꯁꯤꯡ ꯄꯨꯂꯤꯁ ꯑꯃꯁꯨꯡ ꯁꯦꯀ꯭ꯌꯨꯔꯤꯇꯤ ꯐꯣꯔꯁꯁꯤꯡꯗ ꯑꯊꯨꯕꯗ ꯈꯨꯠꯁꯤꯟꯅꯅꯕ ꯆꯦꯔꯣꯜ ꯑꯗꯨꯅ ꯃꯈꯥ ꯇꯥꯅ ꯃꯤꯌꯥꯝꯗ ꯑꯄꯤꯜ ꯇꯧꯈꯤ꯫ ꯃꯅꯤꯄꯨꯔꯗ ꯐꯨꯔꯨꯞ ꯃꯁꯦꯜ ꯍꯥꯠꯅꯕ ꯇꯣꯛꯇꯨꯅ ꯂꯝꯗꯝ ꯑꯁꯤꯒꯤ ꯐꯨꯔꯨꯞꯁꯤꯡ ꯄꯨꯂꯞ ꯄꯨꯟꯁꯤꯟꯗꯨꯅ ꯏꯟꯗꯤꯌꯥꯒꯤ ꯁ꯭ꯇꯦꯠꯅꯤ ꯍꯥꯏꯔꯤꯕ ꯃꯅꯤꯄꯨꯔ ꯑꯁꯤ ꯏꯟꯗꯤꯌꯥꯗꯒꯤ ꯇꯣꯉꯥꯟꯕ ꯀꯟꯇ꯭ꯔꯤ ꯑꯃ ꯑꯣꯏꯅ ꯁꯦꯝꯅꯕ ꯍꯣꯠꯅꯔꯁꯤ꯫ ꯍꯌꯦꯡꯗꯒꯤ ꯆꯤꯐ ꯃꯤꯅꯤꯁꯇꯔꯗꯒꯤ ꯍꯧꯔꯒ ꯕ꯭ꯌꯨꯔꯣꯀ꯭ꯔꯦꯠ ꯑꯣꯐꯤꯁꯔꯁꯤꯡ ꯔꯤꯖꯥꯏꯟ ꯇꯧꯕ ꯍꯧꯕꯤꯔꯣ, ꯃꯁꯤꯅ ꯑꯆꯨꯝꯕ ꯑꯣꯏꯒꯅꯤ ꯍꯥꯏꯅ Forum for Restoration of Peace, FFRPꯒꯤ ꯃꯥꯏꯀꯩꯗꯒꯤ ꯑꯀꯟꯕ ꯋꯥꯐꯝ ꯊꯝꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝꯗ ꯐꯣꯔꯝ ꯑꯁꯤꯒꯤ ꯀꯟꯚꯦꯅꯔ ꯑꯁꯥꯡ ꯀꯁꯔꯅ ꯏꯟꯗꯤꯌꯥꯅ ꯃꯅꯤꯄꯨꯔ ꯊꯧꯁꯥꯗꯕꯒꯤ ꯃꯇꯧ ꯑꯁꯤ ꯑꯀꯟꯕ ꯃꯑꯣꯡꯗ ꯀꯟꯗꯦꯝ ꯇꯧꯔꯗꯨꯅ ꯃꯍꯥꯛꯅ ꯍꯥꯏ, ꯃꯅꯤꯄꯨꯔ ꯑꯁꯤ ꯏꯟꯗꯤꯌꯥꯒꯤ ꯁ꯭ꯇꯦꯠ ꯑꯃ ꯑꯣꯏꯔꯤꯕ꯭ꯔꯥ ꯅꯠꯇ꯭ꯔꯒ ꯑꯣꯏꯗ꯭ꯔꯕ꯭ꯔꯥ ꯍꯥꯏꯕꯁꯤ ꯅꯥꯈꯩ ꯁꯦꯡꯅ ꯚꯥꯔꯠ ꯂꯩꯉꯥꯛꯅ ꯂꯥꯎꯊꯣꯛꯄꯤꯌꯨ꯫ ꯇꯁꯦꯡꯅ ꯑꯣꯏꯗꯦ ꯍꯥꯏꯕꯗꯨ ꯈꯪꯂꯒꯗꯤ ꯃꯅꯤꯄꯨꯔ ꯑꯁꯤ ꯀꯟꯇ꯭ꯔꯤ ꯑꯃ ꯑꯣꯏꯅ ꯁꯦꯝꯖꯔꯒꯦ꯫ ꯏꯟꯗꯤꯌꯥꯒꯤ ꯄ꯭ꯔꯥꯏꯝ ꯃꯤꯅꯤꯁꯇꯔ ꯑꯃꯗꯤ ꯁꯦꯟꯇ꯭ꯔꯦꯜ ꯒꯚꯔꯟꯃꯦꯟꯠꯅ ꯃꯅꯤꯄꯨꯔꯗ ꯌꯦꯡꯂꯤꯕ ꯃꯤꯠꯌꯦꯡ ꯑꯁꯤꯗꯤ ꯑꯁꯨꯛꯀꯤ ꯃꯇꯤꯛ ꯍꯟꯊꯅ ꯌꯦꯡꯂꯦ ꯍꯥꯏꯕꯁꯤ ꯃꯌꯦꯛ ꯁꯦꯡꯂꯦ꯫ ꯑꯁꯤꯒꯨꯝꯕ ꯐꯤꯕꯝ ꯑꯁꯤꯗ ꯃꯅꯤꯄꯨꯔꯒꯤ ꯆꯤꯐ ꯃꯤꯅꯤꯁꯇꯔ, MLA, bureaucrat ꯑꯣꯐꯤꯁꯔꯁꯤꯡ ꯇꯨꯃꯤꯟꯅ ꯂꯩꯕꯤꯒꯅꯨ, ꯍꯌꯦꯡꯗꯒꯤ ꯔꯤꯖꯥꯏꯟ ꯇꯧꯕꯤꯔꯣ꯫ ꯃꯅꯤꯄꯨꯔꯒꯤ MLA ꯑꯣꯐꯤꯁꯔꯁꯤꯡ ꯃꯅꯤꯄꯨꯔ ꯀꯟꯕꯅ ꯐꯕ꯭ꯔꯥ ꯅꯠꯇ꯭ꯔꯒ ꯃꯈꯣꯏꯒꯤ ꯆꯧꯀ꯭ꯔꯤꯅ ꯂꯨꯕ꯭ꯔꯥ ꯍꯥꯏꯅ ꯍꯪꯂꯛꯂꯤ꯫ ꯃꯍꯥꯛ ꯃꯈꯥ ꯇꯥꯅ ꯍꯥꯏ, ꯃꯅꯤꯄꯨꯔꯗ ꯊꯣꯛꯂꯤꯕ ꯏꯔꯥꯡ ꯑꯁꯤ ꯊꯥ 2 ꯁꯨꯒꯗꯧꯔꯕ ꯐꯥꯎ ꯑꯁꯤꯗ ꯇꯨꯃꯤꯟꯅ ꯂꯩꯕ ꯄ꯭ꯔꯥꯏꯝ ꯃꯤꯅꯤꯁꯇꯔ ꯑꯃ ꯑꯣꯏꯔꯒ ꯀꯔꯤ ꯑꯃꯠꯇ ꯍꯥꯏꯗꯕ, ꯃꯅꯤꯄꯨꯔꯗ ꯂꯥꯛꯄ ꯐꯥꯎꯕ ꯂꯥꯛꯇꯕꯁꯤ ꯃꯅꯤꯄꯨꯔ ꯃꯤꯌꯥꯝꯅ ꯍꯛꯆꯤꯟꯅ ꯂꯧꯏ꯫ ꯃꯅꯤꯄꯨꯔꯗ ꯃꯤꯑꯣꯏ ꯀꯌꯥ ꯁꯤꯔꯤꯕ, ꯌꯨꯝ ꯂꯩꯐꯝ ꯂꯩꯇꯗꯨꯅ ꯃꯤꯑꯣꯏ ꯂꯤꯁꯤꯡ ꯀꯌꯥꯅ ꯂꯥꯟꯖꯦꯟꯅꯔꯤꯕ, ꯑꯋꯥꯕ ꯇꯥꯔꯤꯕ, ꯃꯍꯩꯔꯣꯏ ꯀꯌꯥ ꯂꯥꯏꯔꯤꯛ ꯇꯝꯕ ꯐꯪꯗ꯭ꯔꯤꯕ ꯑꯁꯤꯕꯨ ꯎꯁꯤꯟꯅꯗ꯭ꯔꯒ USꯇ ꯆꯠꯄꯅ ꯍꯦꯟꯅ ꯂꯨꯕ ꯑꯁꯤ ꯀꯔꯤꯒꯤꯅꯣ? USꯇ ꯄꯥꯡꯊꯣꯛꯄꯒꯤ ꯕꯦꯅꯤꯐꯤꯠ ꯑꯗꯨ ꯀꯔꯤ ꯀꯥꯟꯅꯕꯅꯣ? ꯏꯟꯗꯤꯌꯥꯅ ꯁꯥꯟꯅꯔꯤꯕ ꯗ꯭ꯔꯃꯥ ꯑꯁꯤ ꯃꯅꯤꯄꯨꯔꯗ ꯂꯩꯔꯤꯕ ꯐꯨꯔꯨꯞ ꯃꯁꯦꯜꯅ ꯈꯟꯊꯕꯤꯔꯒ ꯑꯩꯈꯣꯏ ꯃꯁꯦꯟ ꯂꯥꯟ ꯇꯧꯅꯕ ꯇꯣꯛꯂꯒ ꯐꯨꯔꯨꯞꯁꯤꯡ ꯄꯨꯟꯁꯤꯟꯗꯨꯅ ꯏꯟꯗꯤꯌꯥꯗꯒꯤ ꯇꯣꯉꯥꯟꯅ ꯂꯩꯕ ꯂꯩꯕꯥꯛ ꯑꯃ ꯁꯦꯝꯕꯅ ꯍꯦꯟꯅ ꯐꯒꯅꯤ꯫ ꯃꯁꯤꯒꯤꯗꯃꯛ ꯐꯨꯔꯨꯞꯁꯤꯡꯅ ꯋꯥꯈꯜ ꯈꯟꯊꯕ ꯍꯧꯕꯤꯔꯣ꯫ BJPꯒꯤ ꯂꯤꯗꯔꯁꯤꯡꯅ ꯏꯔꯥꯡ ꯊꯣꯛꯇ꯭ꯔꯤꯉꯩ ꯃꯃꯥꯡꯗ ꯃꯅꯤꯄꯨꯔꯗ ꯂꯥꯛꯂꯒ ꯇꯥꯠ ꯇꯧꯔꯝꯕ, ꯃꯅꯤꯄꯨꯔ ꯅꯨꯡꯁꯤꯕ ꯁꯥꯔꯝꯕ ꯀꯌꯥ ꯑꯗꯨ ꯉꯁꯤꯗꯤ ꯀꯗꯥꯏꯗ ꯆꯠꯈ꯭ꯔꯕꯒꯦ? ꯀꯨꯏꯁꯤꯜꯂꯛꯂꯕꯗꯤ BJPꯒꯤ ꯁꯦꯟꯇꯔꯒꯤ ꯃꯤꯑꯣꯏꯁꯤꯡ ꯃꯅꯤꯄꯨꯔꯗ ꯂꯥꯛꯄꯗ ꯑꯊꯤꯡꯕ ꯄꯤꯕꯒꯤ ꯊꯕꯛ ꯐꯥꯎꯕ ꯂꯥꯛꯀꯅꯤ ꯍꯥꯏꯕꯁꯤ BJPꯅ ꯈꯪꯖꯤꯜꯂꯨ꯫ ꯃꯅꯤꯄꯨꯔꯒꯤ MLAꯁꯤꯡꯅ ꯗꯦꯜꯂꯤꯗ ꯆꯠꯂꯒ ꯍꯥꯏꯖꯕꯁꯤ ꯇꯣꯛꯄꯤꯔꯣ꯫ ꯗꯦꯜꯂꯤꯒꯤ ꯃꯈꯥꯗ ꯑꯩꯈꯣꯏ ꯂꯩꯒꯗꯕ ꯅꯠꯇꯦ꯫ ꯁꯦꯟꯇꯔ ꯍꯥꯏꯔꯒ ꯍꯦꯛꯇ ꯆꯠꯀꯗꯕ ꯅꯠꯇꯦ꯫ ꯁꯦꯟꯇꯔꯒꯤ ꯃꯤꯑꯣꯏ ꯑꯣꯏꯅ ꯃꯅꯤꯄꯨꯔꯗ ꯂꯥꯛꯎ ꯍꯥꯏꯅ ꯀꯧꯒꯗꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯌꯦꯡꯒꯦꯅ ꯌꯦꯡꯉ ꯂꯩꯔꯤꯕꯁꯦ ꯃꯅꯤꯄꯨꯔꯒꯤ ꯆꯤꯐ ꯃꯤꯅꯤꯁꯇꯔꯗꯒꯤ ꯍꯧꯔꯒ MLA ꯃꯈꯩ ꯀꯔꯤ ꯇꯧꯔꯒ ꯂꯩꯔꯤꯒꯦ? ꯀꯔꯤ ꯇꯧꯔꯒ ꯂꯩꯔꯤꯒꯦ? ꯑꯩꯈꯣꯏꯒꯤ ꯏꯝꯄ꯭ꯂꯣꯌꯤꯁꯤꯡ, ꯕ꯭ꯌꯨꯔꯣꯀ꯭ꯔꯦꯠꯁꯤꯡ, ꯁꯤꯐꯥꯏꯒꯤ ꯑꯆꯧ ꯑꯁꯥꯡꯁꯤꯡ ꯈꯨꯗꯛꯇ ꯃꯁꯤꯒꯤ ꯃꯅꯤꯄꯨꯔ ꯂꯩꯕꯥꯛꯁꯦ ꯃꯤꯑꯣꯏꯁꯤꯡꯁꯦ ꯏꯟꯗꯤꯌꯥꯒꯤ ꯃꯤ ꯅꯠꯇꯦ, ꯁ꯭ꯇꯦꯠ ꯅꯠꯇꯦ ꯍꯥꯏꯔꯗꯤ ꯂꯣꯏꯅ ꯔꯤꯖꯥꯏꯟ ꯇꯧꯕꯤꯔꯣ꯫ IASꯇꯒꯤ ꯍꯧꯔꯒ IPSꯁꯤꯡꯗ ꯊꯕꯛ ꯇꯧꯔꯤꯕ ꯃꯌꯥꯝ, MLA, chief minister ꯌꯥꯎꯅ ꯈꯨꯗꯤꯡꯃꯛ ꯆꯤꯡꯃꯤ ꯇꯝꯃꯤ ꯈꯪꯗꯦ, ꯍꯌꯦꯡ ꯍꯧꯖꯤꯛꯃꯛ ꯈꯨꯗꯛꯇ ꯂꯣꯏꯅ ꯏꯟꯗꯤꯌꯥꯒꯤ ꯄꯣꯂꯤꯇꯤꯛꯁꯇꯒꯤ, ꯄꯥꯔꯇꯤꯗꯒꯤ MLA ꯑꯣꯏꯔꯤꯕ ꯄꯨꯝꯅꯃꯛꯁꯦ ꯔꯤꯖꯥꯏꯟ ꯇꯧꯒꯗꯕꯅꯤ꯫ ꯍꯧꯖꯤꯛ ꯍꯧꯖꯤꯛ ꯃꯅꯤꯄꯨꯔꯒꯤ ꯑꯣꯏꯔꯤꯕ ꯇꯪꯗꯨ ꯂꯩꯇꯥꯗꯕ ꯐꯤꯕꯝ ꯑꯁꯤꯅ ꯃꯔꯝ ꯑꯣꯏꯔꯒ ꯁꯨꯐꯝ ꯅꯣꯝꯐꯝ ꯂꯩꯇꯕ ꯑꯃꯗꯤ ꯆꯥꯅ ꯊꯛꯅꯕꯒꯤ ꯑꯋꯥꯕ ꯀꯌꯥ ꯃꯥꯌꯣꯛꯅꯔꯤꯕꯁꯤꯗ ꯀꯛꯆꯤꯡ ꯃꯅꯨꯡꯗ ꯃꯥꯏꯀ꯭ꯔꯣ ꯐꯥꯏꯅꯥꯟꯁ ꯇꯧꯔꯤꯕꯁꯤꯡꯅ ꯁꯦꯟꯗꯣꯏ ꯈꯣꯝꯕ ꯑꯃꯗꯤ ꯃꯔꯨꯅꯆꯤꯡꯕ ꯈꯣꯝꯕꯒꯤ ꯊꯕꯛ ꯄꯨꯝꯅꯃꯛ ꯏꯔꯥꯡ ꯂꯩꯔꯤꯉꯩ ꯃꯅꯨꯡꯁꯤꯗ ꯆꯠꯊꯕꯤꯗꯅꯕ ꯀꯛꯆꯤꯡ ꯀꯩꯊꯦꯜ ꯑꯄꯨꯟꯕ ꯏꯃꯥ ꯂꯨꯞ ꯀꯛꯆꯤꯡꯒꯤ ꯃꯥꯏꯀꯩꯗꯒꯤ ꯊꯣꯔꯛꯄ ꯆꯦꯔꯣꯜ ꯑꯃꯅ ꯈꯪꯍꯜꯂꯛꯂꯤ꯫ ꯍꯧꯖꯤꯛ ꯃꯅꯤꯄꯨꯔꯗ ꯃꯦꯒꯤ 3ꯗꯒꯤ ꯍꯧꯗꯨꯅ ꯃꯩꯇꯩ ꯑꯃꯗꯤ ꯀꯨꯀꯤ ꯀꯥꯡꯂꯨꯞ ꯑꯅꯤꯒꯤ ꯃꯔꯛꯇ ꯊꯣꯛꯂꯤꯕ ꯏꯔꯥꯡ ꯃꯅꯨꯡ ꯆꯟꯅ ꯍꯧꯈꯤꯕ ꯊꯥ ꯃꯦꯒꯤ ꯇꯥꯡ 28ꯗ ꯁꯨꯒꯅꯨ ꯁꯦꯔꯧꯔꯣꯝꯗ ꯊꯣꯛꯄ ꯏꯔꯥꯡꯗ ꯃꯥꯡꯈꯤꯗꯨꯅ ꯊꯤꯕ ꯈꯪꯗꯅ ꯂꯩꯔꯛꯈꯤꯕꯗꯒꯤ ꯖꯨꯟꯒꯤ ꯇꯥꯡ 21ꯗ ꯊꯤꯕ ꯐꯪꯗꯨꯅ ꯑꯁꯤꯕ ꯑꯣꯏꯅ ꯍꯛꯆꯥꯡꯒꯤ ꯐꯤꯕꯝ ꯁꯣꯛꯅ ꯐꯪꯈ꯭ꯔꯕ ꯁꯦꯔꯧ ꯅꯤꯡꯊꯦꯝ ꯍꯤꯗꯦꯟꯗꯒꯤ ꯑꯊꯣꯛꯄꯝ ꯃꯨꯍꯤꯟꯗ꯭ꯔꯣ ꯃꯩꯇꯩ, ꯆꯍꯤ 70, ꯑꯄꯣꯛꯄ ꯂꯩꯈꯤꯗ꯭ꯔꯕ ꯏꯕꯣꯇꯣꯝꯕꯤ ꯃꯩꯇꯩꯒꯤ ꯍꯛꯆꯥꯡ ꯑꯁꯤ ꯄꯣꯠꯂꯣꯏꯈ꯭ꯔꯦ꯫ ꯑꯊꯣꯛꯄꯝ ꯃꯨꯍꯤꯟꯗ꯭ꯔꯣꯒꯤ ꯍꯛꯆꯥꯡ ꯄꯣꯂꯥꯡ ꯑꯗꯨ ꯀꯛꯆꯤꯡ Public School Relief Camp Management Committee ꯍꯥꯏꯔꯝꯕꯗꯒꯤ ꯍꯧꯖꯤꯛꯅ ꯈꯥ ꯃꯅꯤꯄꯨꯔ ꯀꯣꯂꯦꯖ ꯀꯛꯆꯤꯡ ꯔꯤꯂꯤꯐ ꯀꯦꯝꯞ ꯃꯦꯅꯦꯖꯃꯦꯟꯠ ꯀꯃꯤꯇꯤ ꯍꯥꯏꯔꯤꯕꯁꯤꯡ ꯁꯤꯟꯗꯨꯅ ꯈꯥ ꯃꯅꯤꯄꯨꯔ ꯀꯣꯂꯦꯖꯇ ꯍꯥꯡꯂꯤꯕ ꯔꯤꯂꯤꯐ ꯀꯦꯝꯞꯇ ꯂꯩꯔꯤꯕ ꯑꯊꯣꯛꯄꯝ ꯃꯨꯍꯤꯟꯗ꯭ꯔꯣꯒꯤ ꯏꯃꯨꯡ ꯃꯅꯨꯡ ꯌꯥꯎꯔꯒ ꯀꯛꯆꯤꯡ ꯄꯟꯖꯥꯎ ꯄꯂꯨꯝꯗ ꯂꯩꯕ ꯃꯪꯗ ꯄꯣꯠꯂꯣꯏꯈꯤꯕꯅꯤ꯫ Board of Secondary Education Manipur, ꯕꯣꯁꯦꯝꯅ ꯂꯧꯕ ꯍꯟꯗꯛ ꯆꯍꯤꯒꯤ ꯍꯥꯏ ꯁ꯭ꯀꯨꯜ ꯂꯤꯚꯤꯡ ꯁꯥꯔꯇꯤꯐꯤꯀꯦꯠ ꯑꯦꯛꯖꯥꯃꯤꯅꯦꯁꯟꯗ 23ꯁꯨꯕ ꯄꯣꯖꯤꯁꯟ ꯂꯧꯔꯛꯈ꯭ꯔꯕꯤ ꯚꯤꯛꯇꯣꯔꯤ ꯍꯥꯏ ꯁ꯭ꯀꯨꯜꯒꯤ ꯃꯍꯩꯔꯣꯏ ꯀꯛꯆꯤꯡ ꯁꯨꯃꯥꯛ ꯂꯩꯀꯥꯏꯗꯒꯤ ꯅꯥꯎꯔꯦꯝ ꯁꯃꯤꯂꯟꯒꯤ ꯃꯆꯥꯅꯨꯄꯤ ꯅꯥꯎꯔꯦꯝ ꯔꯣꯁꯤꯂꯤꯌꯥꯕꯨ ꯄꯨꯛꯅꯤꯡ ꯊꯧꯒꯠꯇꯨꯅ ꯇꯔꯥꯝꯅ ꯑꯣꯛꯄꯒꯤ ꯊꯧꯔꯝ ꯑꯃ ꯄꯤꯁ ꯀꯃꯤꯇꯤ ꯗꯤꯁꯇ꯭ꯔꯤꯛ ꯑꯦꯗꯃꯤꯅꯤꯁꯇ꯭ꯔꯦꯁꯟ ꯀꯛꯆꯤꯡꯒꯤ ꯃꯈꯥꯗ ꯚꯤꯛꯇꯣꯔꯤ ꯍꯥꯏ ꯁ꯭ꯀꯨꯜꯗ ꯍꯥꯡꯂꯤꯕ ꯔꯤꯂꯤꯐ ꯀꯃꯤꯇꯤꯅ ꯁꯤꯟꯗꯨꯅ ꯁ꯭ꯀꯨꯜ ꯑꯁꯤꯗ ꯄꯥꯡꯊꯣꯛꯈ꯭ꯔꯦ꯫ ꯉꯔꯥꯡ ꯅꯨꯃꯤꯗꯥꯡ ꯄꯥꯡꯊꯣꯛꯈꯤꯕ ꯊꯧꯔꯝ ꯑꯗꯨꯗ ꯚꯤꯛꯇꯣꯔꯤ ꯍꯥꯏ ꯁ꯭ꯀꯨꯜꯒꯤ ꯍꯦꯗꯃꯥꯁꯇꯔ Ksh Ranjan ꯁꯤꯡ, relief camp victory high school Kakching piece committee district administration ꯀꯛꯆꯤꯡꯒꯤ ꯀꯟꯚꯦꯅꯔ S ꯖꯣꯏꯅ ꯄ꯭ꯔꯦꯁꯤꯗꯦꯟꯠ, ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝꯗꯨꯗ ꯁꯤꯜ ꯂꯥꯡꯂꯤꯕꯁꯤꯡꯒꯤ ꯃꯥꯏꯀꯩꯗꯒꯤ ꯅꯥꯎꯔꯦꯝ ꯔꯣꯁꯤꯂꯤꯌꯥꯕꯨ ꯄꯨꯛꯅꯤꯡ ꯊꯧꯒꯠꯄ ꯑꯣꯏꯅ ꯈꯨꯗꯣꯜ ꯀꯌꯥꯁꯨ ꯇꯝꯈꯤ꯫ Committee for Peace and Social Harmony Head Office ꯀꯛꯆꯤꯡꯅ donate ꯇꯧꯕ ꯆꯥꯅ ꯊꯛꯅꯕ ꯄꯣꯠꯂꯝ ꯀꯌꯥ ꯗꯤꯁꯇ꯭ꯔꯤꯛ ꯑꯦꯗꯃꯤꯅꯤꯁꯇ꯭ꯔꯦꯁꯟ ꯇꯦꯡꯅꯧꯄꯜꯅ ꯀ꯭ꯋꯥꯊꯥꯒꯤ ꯄ꯭ꯔꯖꯥꯁꯤꯡꯗ ꯐꯪꯍꯟꯈ꯭ꯔꯦ꯫ ꯈꯨꯟꯖꯥꯁꯤꯡꯗ ꯐꯪꯍꯟꯈꯤꯕ ꯄꯣꯠꯂꯝꯁꯤꯡ ꯑꯗꯨꯗꯤ ꯀꯥꯡꯈꯜ, ꯉꯥꯔꯤ ꯀꯦꯖꯤ 10, ꯊꯨꯝ ꯕꯦꯒ ꯑꯅꯤ, ꯃꯣꯔꯣꯛ, ꯍꯋꯥꯏ ꯑꯃꯗꯤ ꯅ꯭ꯌꯨꯇ꯭ꯔꯦꯂꯥ ꯕꯦꯒ ꯑꯃꯃꯝꯅꯤ꯫ ꯄꯣꯠꯂꯝꯁꯤꯡ ꯑꯁꯤ ꯍꯧꯈꯤꯕ ꯖꯨꯟ 21ꯗ ꯀ꯭ꯋꯥꯊꯥꯒꯤ ꯈꯨꯟꯖꯥꯁꯤꯡꯗ ꯐꯪꯍꯟꯈꯤꯕꯅꯤ꯫ ꯄꯣꯠꯂꯝꯁꯤꯡ ꯑꯁꯤ ꯆꯤꯔꯕ ꯇꯥꯟꯖꯥꯁꯤꯗ ꯄꯤꯕꯤꯔꯛꯄꯗ ꯀ꯭ꯋꯥꯊꯥ ꯚꯤꯂꯦꯖ ꯑꯣꯊꯣꯔꯤꯇꯤꯒꯤ ꯁꯦꯀ꯭ꯔꯦꯇꯔꯤ T ꯁꯟꯖꯣꯏꯅ district administration Tengnoupal, SDO, SDM ꯃꯆꯤ ꯑꯥꯁꯤꯁ ꯗꯥꯁ, IAS, AR Kwatha, post major ꯔꯥꯖꯀꯤꯁꯣꯔ ꯑꯃꯗꯤ Committee for Peace and Social Harmony Head Office ꯀꯛꯆꯤꯡꯕꯨ ꯊꯥꯒꯠꯄ ꯐꯣꯡꯗꯣꯔꯛꯂꯤ꯫ ꯃꯍꯥꯛꯅ ꯍꯥꯏ, ꯀ꯭ꯋꯥꯊꯥꯗ ꯂꯩꯔꯤꯕ ꯃꯤꯌꯥꯝꯁꯤꯗꯤ ꯁꯥꯟꯇꯤ ꯄꯥꯝꯕ ꯀꯥꯡꯂꯨꯞꯅꯤ꯫ ꯃꯇꯝ ꯆꯨꯞꯄꯗ ꯅꯨꯡꯁꯤ ꯆꯥꯟꯅꯕ, ꯁꯥꯟꯇꯤ ꯑꯃꯗꯤ ꯑꯃꯒ ꯑꯃꯒ ꯄꯨꯟꯅ ꯍꯤꯡꯃꯤꯟꯅꯕꯗ ꯁꯄꯣꯔꯠ ꯇꯧꯗꯨꯅ ꯂꯩꯒꯅꯤ꯫ ꯍꯧꯖꯤꯛ ꯍꯧꯖꯤꯛ ꯀ꯭ꯋꯥꯊꯥ ꯈꯨꯅꯧꯒꯤ ꯈꯨꯟꯖꯥꯁꯤꯡ, ꯀ꯭ꯋꯥꯊꯥ ꯈꯨꯟꯖꯥꯎꯒꯤ ꯈꯨꯟꯖꯥꯁꯤꯡꯒ ꯄꯨꯟꯅ ꯂꯩꯃꯤꯟꯅꯔꯤ꯫ ꯑꯄꯨꯟꯕ ꯌꯨꯝꯀꯣꯛ 103 ꯔꯣꯝꯗ ꯃꯤꯑꯣꯏ 367 ꯔꯣꯝ ꯀ꯭ꯋꯥꯊꯥ ꯈꯨꯟꯖꯥꯎ ꯈꯨꯜꯗ ꯂꯩꯔꯤ ꯍꯥꯏꯔꯤ꯫ All Manipur Working Journalist Union, ꯑꯦꯝꯖꯨꯒꯤ member ꯑꯣꯏꯔꯝꯕ ꯑꯃꯗꯤ ꯁꯅꯥ ꯂꯩꯕꯥꯛ ꯄꯥꯎꯆꯦꯒꯤ ꯁꯕ ꯏꯗꯤꯇꯔ ꯑꯣꯏꯅ ꯊꯧ ꯄꯨꯔꯝꯕ ꯈꯨꯃꯨꯛꯆꯝ ꯔꯥꯖꯦꯟꯅ ꯃꯁꯥꯒꯤ ꯑꯅꯥꯕ ꯑꯃꯗꯒꯤ ꯉꯔꯥꯡ ꯏꯈꯪ ꯈꯪꯍꯧꯗꯅ ꯂꯩꯈꯤꯗꯕꯗ ꯑꯦꯝꯖꯨꯅ ꯑꯋꯥꯕ ꯐꯣꯡꯗꯣꯛꯈ꯭ꯔꯦ꯫ ꯑꯋꯥꯕ ꯐꯣꯡꯗꯣꯛꯄꯒꯤ ꯃꯤꯐꯝ ꯑꯃ ꯉꯁꯤ ꯅꯨꯡꯊꯤꯜ ꯏꯝꯐꯥꯜꯒꯤ ꯃꯅꯤꯄꯨꯔ ꯄ꯭ꯔꯦꯁ ꯀ꯭ꯂꯕꯇ ꯌꯨꯅꯤꯌꯟ ꯑꯁꯤꯒꯤ ꯄ꯭ꯔꯁꯤꯗꯦꯟꯠ ꯕꯤꯖꯣꯏ ꯀꯛꯆꯤꯡꯗꯥꯕꯝꯅ ꯄ꯭ꯔꯁꯥꯏꯗ ꯇꯧꯗꯨꯅ ꯄꯥꯡꯊꯣꯛꯈꯤ꯫ ꯃꯤꯐꯝ ꯑꯗꯨꯅ ꯂꯩꯈꯤꯗ꯭ꯔꯕꯒꯤ ꯃꯐꯝꯗ ꯏꯀꯥꯏ ꯈꯨꯝꯅꯕ ꯎꯠꯄ ꯑꯣꯏꯅ ꯃꯤꯅꯤꯠ 1 ꯇꯨꯃꯤꯟꯅ ꯂꯦꯞꯈꯤ ꯑꯃꯗꯤ ꯂꯩꯈꯤꯗꯕꯒꯤ ꯐꯣꯇꯣꯗ ꯂꯩ ꯀꯠꯈꯤ꯫ ꯈꯣꯡꯖꯝ ꯔꯥꯖꯦꯟ ꯃꯁꯥꯒꯤ ꯆꯍꯤ 75ꯔꯣꯝ ꯁꯨꯔꯦ꯫ ꯃꯍꯥꯛ ꯏꯪ 1958ꯗ ꯁꯒꯣꯜꯕꯟ ꯈꯝꯅꯥꯝ ꯂꯩꯔꯛꯇ ꯄꯣꯛꯈꯤ ꯑꯃꯗꯤ ꯍꯧꯖꯤꯛꯅ ꯍꯩꯅꯧꯕꯣꯛꯇ ꯍꯣꯡꯒꯠꯂꯛꯇꯨꯅ ꯂꯩꯕꯅꯤ꯫ ꯃꯍꯥꯛ ꯁꯅꯥ ꯂꯩꯕꯥꯛ ꯄꯥꯎꯆꯦꯗ ꯁꯕ ꯑꯦꯗꯤꯇꯔ ꯑꯃ ꯑꯣꯏꯅ ꯊꯧ ꯄꯨꯔꯝꯕꯒꯤ ꯃꯊꯛꯇ ꯁꯥꯍꯤꯇ꯭ꯌꯒꯤ ꯂꯨꯞ ꯀꯌꯥꯒꯁꯨ ꯃꯔꯤ ꯂꯩꯅꯔꯝꯃꯤ꯫ ꯔꯤꯟꯗꯥ ꯄꯕ꯭ꯂꯤꯀꯦꯁꯟ ꯍꯥꯏꯅ ꯃꯤꯡꯊꯣꯟꯕ ꯄꯕ꯭ꯂꯤꯁꯤꯡ ꯍꯥꯎꯁ ꯑꯃ ꯂꯤꯡꯈꯠꯇꯨꯅ ꯃꯁꯥꯃꯛꯅ ꯃꯦꯅꯦꯖꯤꯡ ꯗꯥꯏꯔꯦꯛꯇꯔ ꯑꯣꯏꯅ ꯂꯥꯏꯔꯤꯛ ꯀꯌꯥ ꯄꯨꯊꯣꯛꯂꯝꯈꯤ꯫ ꯉꯁꯤꯒꯤ ꯃꯤꯐꯝꯅ ꯂꯩꯈꯤꯗ꯭ꯔꯕ ꯑꯦꯝꯖꯨꯒꯤ ꯃꯦꯝꯕꯔ ꯑꯃ ꯑꯣꯏꯅ ꯑꯣꯏꯔꯝꯕ ꯑꯃꯗꯤ ꯃꯍꯥꯛꯅ ꯇꯧꯔꯝꯕ ꯊꯕꯛꯁꯤꯡ ꯅꯤꯡꯁꯤꯡꯕꯒ ꯂꯣꯏꯅꯅ ꯃꯍꯥꯛꯀꯤ ꯊꯋꯥꯏꯅ ꯂꯥꯏꯌꯦꯡꯁꯪꯗ ꯏꯪꯅ ꯆꯤꯛꯅ ꯂꯩꯔꯨꯅꯕꯁꯨ ꯊꯧꯅꯤꯖꯈꯤ ꯑꯃꯗꯤ ꯃꯍꯥꯛꯀꯤ ꯏꯃꯨꯡ ꯃꯅꯨꯡꯅ ꯇꯥꯍꯧꯔꯤꯕ ꯑꯋꯥꯕꯗꯨꯁꯨ ꯁꯔꯨꯛ ꯌꯥꯈꯤ꯫ ꯍꯧꯈꯤꯕ ꯃꯦ 3ꯗꯒꯤ ꯊꯣꯛꯈꯤꯕ ꯊꯧꯗꯣꯛ ꯊꯥ 2 ꯐꯥꯎꯔꯕ ꯀꯥꯡꯂꯨꯞꯀꯤ ꯏꯔꯥꯡ ꯑꯁꯤꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇꯨꯃꯤꯟꯅ ꯂꯩꯁꯤꯟꯕ ꯌꯥꯅꯤꯡꯗꯦ ꯑꯃꯗꯤ ꯃꯅꯤꯄꯨꯔꯗꯒꯤ ꯅꯥꯔꯀꯣ ꯇꯦꯔꯣꯔꯤꯖꯝ ꯃꯨꯊꯠꯂꯨ, ꯃꯅꯤꯄꯨꯔꯗ ꯀꯨꯀꯤꯁꯤꯡꯒꯤ ꯇꯣꯉꯥꯟꯕ ꯂꯩꯉꯥꯛ ꯊꯝꯕ ꯌꯥꯔꯣꯏ, ꯃꯅꯤꯄꯨꯔꯒꯤ ꯁꯛꯇꯝ ꯀꯥꯏꯕ ꯌꯥꯔꯣꯏ, ꯃꯅꯤꯄꯨꯔꯗ NRC ꯆꯠꯅꯍꯜꯂꯨ ꯑꯃꯗꯤ ꯃꯅꯤꯄꯨꯔꯗꯒꯤ ꯑꯁꯥꯝ ꯔꯥꯏꯐꯜꯁ ꯂꯧꯊꯣꯛꯎ ꯍꯥꯏꯕ ꯗꯤꯃꯥꯟ ꯇꯧꯔꯗꯨꯅ ꯎꯌꯥꯜ ꯋꯥꯡꯕꯜ ꯑꯄꯨꯟꯕ ꯃꯩꯔꯥ ꯄꯥꯏꯕꯤꯅ ꯁꯤꯟꯗꯨꯅ ꯉꯁꯤ ꯊꯧꯕꯥꯜ ꯗꯤꯁꯇ꯭ꯔꯤꯛꯀꯤ ꯋꯥꯡꯕꯜ ꯀꯩꯊꯦꯜ ꯅꯦꯁꯅꯦꯜ ꯍꯥꯏꯋꯦ 102ꯗ ꯃꯤꯌꯥꯝꯅ ꯋꯥꯀꯠ ꯃꯤꯐꯝ ꯐꯝꯗꯨꯅ ꯈꯣꯡꯖꯪ ꯆꯪꯁꯤꯟꯈ꯭ꯔꯦ꯫ ꯋꯥꯀꯠ ꯃꯤꯐꯝ ꯑꯗꯨꯗ ꯁꯔꯨꯛ ꯌꯥꯈꯤꯕꯤ ꯎꯌꯥꯜ ꯋꯥꯡꯕꯜ ꯃꯩꯔꯥ ꯄꯥꯏꯕꯤꯒꯤ ꯁꯦꯀ꯭ꯔꯦꯇꯔꯤ ꯑꯍꯩꯕꯝ ꯄ꯭ꯔꯦꯃꯤꯂꯥꯅ ꯐꯣꯡꯗꯣꯛꯈꯤꯕꯗ, ꯃꯅꯤꯄꯨꯔ ꯑꯁꯤ ꯉꯁꯤꯗꯤ ꯏꯟꯗꯤꯌꯥꯅ ꯃꯤꯔꯥꯏꯕꯤꯔꯕ ꯁ꯭ꯇꯦꯠ ꯑꯃ ꯑꯣꯏꯔꯦ꯫ ꯉꯁꯤ ꯏꯃꯥ ꯏꯕꯦꯜꯁꯤꯡꯅ ꯈꯨꯠꯇ ꯃꯩꯔꯥ ꯄꯥꯏꯗꯨꯅ ꯂꯝꯕꯤ ꯂꯝꯖꯥꯎꯗ ꯊꯣꯔꯛꯇꯨꯅ ꯂꯩꯔꯤꯕ ꯑꯁꯤ ꯀꯅꯥꯒꯨꯝꯕ ꯑꯃꯠꯇꯅ ꯏꯟꯁꯤꯟꯗꯨꯅ ꯊꯣꯔꯛꯄ ꯅꯠꯇꯦ꯫ ꯏꯃꯥ ꯂꯩꯕꯥꯛ ꯀꯟꯗꯕ ꯌꯥꯗꯦ ꯍꯥꯏꯗꯨꯅ ꯃꯁꯥ ꯃꯁꯥꯒꯤ ꯊꯃꯣꯏꯅꯨꯡꯒꯤ ꯈꯣꯜꯂꯥꯎ ꯑꯗꯨꯒ ꯂꯣꯏꯅꯅ ꯊꯣꯔꯛꯈꯤꯕꯅꯤ꯫ ꯃꯩꯇꯩ ꯏꯆꯤꯜ ꯏꯅꯥꯎ ꯀꯌꯥ ꯑꯃ ꯂꯧꯕꯨꯛ ꯂꯝꯍꯥꯡꯗ ꯁꯤꯗꯨꯅ ꯇꯥꯗꯨꯅ ꯂꯩꯔꯤꯕ ꯃꯇꯝ ꯑꯁꯤꯗ ꯂꯩꯉꯥꯛꯅ ꯇꯨꯃꯤꯟꯅ ꯌꯦꯡꯗꯨꯅ ꯂꯩꯊꯣꯛꯄ ꯌꯥꯅꯤꯡꯗꯦ꯫ ꯆꯤꯐ ꯃꯤꯅꯤꯁꯇꯔ ꯕꯤꯔꯦꯟ ꯑꯃꯁꯨꯡ BJP Manipur ꯄ꯭ꯔꯗꯦꯁꯀꯤ ꯄ꯭ꯔꯁꯤꯗꯦꯟꯠ A ꯁꯔꯗꯥꯔꯁꯨ ꯄ꯭ꯔꯥꯏꯝ ꯃꯤꯅꯤꯁꯇꯔ ꯃꯣꯗꯤ ꯎꯅꯕꯒꯤ ꯑꯦꯄꯣꯏꯟꯠꯃꯦꯟꯠ ꯐꯪꯗꯕ꯭ꯔꯥ? ꯐꯪꯂꯒꯅ ꯀꯔꯤꯒꯤ ꯗꯦꯜꯂꯤꯗ ꯆꯠꯇꯨꯅ ꯈꯣꯡ ꯊꯤꯟꯗꯨꯅ ꯃꯅꯤꯄꯨꯔꯒꯤ ꯏꯁꯨ ꯑꯁꯤ ꯑꯦꯗ꯭ꯔꯦꯁ ꯇꯧꯕ ꯉꯝꯗ꯭ꯔꯤꯕ ꯀꯔꯤꯒꯤꯅꯣ? Prime minister Modi, home minister Amit Shah, chief minister Biren ꯑꯃꯁꯨꯡ A ꯁꯔꯗꯥꯔꯅ ꯊꯣꯛꯂꯤꯕ ꯊꯧꯗꯣꯛ ꯑꯁꯤ ꯌꯥꯝꯅ ꯂꯥꯏꯅ ꯂꯧꯔꯕ꯭ꯔꯥ? ꯃꯩꯇꯩ ꯃꯁꯤꯡ ꯀꯌꯥ ꯁꯤꯔꯒ ꯄ꯭ꯔꯥꯏꯝ ꯃꯤꯅꯤꯁꯇꯔꯅ ꯊꯣꯛꯂꯤꯕ ꯊꯧꯗꯣꯛ ꯑꯁꯤ ꯂꯨꯝꯅ ꯂꯧꯒꯗꯒꯦ? ꯃꯄꯤ ꯃꯄꯥ ꯂꯩꯇꯕ ꯂꯝ ꯍꯥꯏꯕꯗꯨ ꯀꯌꯥ ꯀꯨꯏꯅ ꯑꯣꯏꯗꯨꯅ ꯂꯩꯒꯗꯧꯔꯤꯕꯅꯣ? ꯃꯃꯤꯡꯇꯒꯤ ꯆꯤꯐ ꯃꯤꯅꯤꯁꯇꯔ ꯑꯣꯏꯕ, ꯊꯥ ꯑꯃ ꯃꯈꯥꯏ ꯍꯦꯜꯂꯕ ꯏꯁꯨ ꯑꯁꯤꯕꯨ ꯁꯣꯂꯨꯁꯟ ꯄꯨꯔꯛꯄ ꯉꯝꯗꯕ ꯆꯤꯐ ꯃꯤꯅꯤꯁꯇꯔ ꯐꯝ ꯊꯥꯗꯣꯛꯄꯤꯔꯣ, ꯐꯝ ꯀꯣꯟꯗꯨꯅ ꯂꯩꯕꯒꯤ ꯃꯇꯝ ꯅꯠꯇ꯭ꯔꯦ ꯍꯥꯏꯕ ꯋꯥꯐꯝꯁꯨ ꯊꯝꯈꯤ꯫ ꯄꯤꯁ ꯑꯦꯟ ꯔꯤꯂꯤꯐ ꯀꯃꯤꯇꯤ ꯈꯦꯛꯃꯟꯅꯁꯨ ꯆꯦꯟꯗꯨꯅ ꯀꯨꯀꯤ ꯃꯤꯂꯤꯇꯦꯟꯠꯁꯤꯡꯅ ꯆꯠꯊꯔꯛꯂꯤꯕ ꯅꯥꯔꯀꯣ ꯇꯦꯔꯣꯔꯤꯖꯝꯒꯤ ꯊꯧꯑꯣꯡ ꯌꯥꯅꯤꯡꯗꯕ ꯐꯣꯡꯗꯣꯛꯂꯗꯨꯅ ꯈꯦꯛꯃꯟ ꯖꯤꯂꯥ ꯀꯩꯊꯦꯜ ꯀꯝꯃ꯭ꯌꯨꯅꯤꯇꯤ ꯍꯣꯜꯗ ꯃꯩꯇꯩ ꯄꯥꯉꯜ ꯑꯃꯗꯤ ꯃꯩꯇꯩ ꯄꯨꯟꯅ ꯋꯥꯀꯠ ꯃꯤꯐꯝ ꯐꯝꯗꯨꯅ ꯈꯣꯡꯖꯪ ꯆꯪꯁꯤꯟꯈ꯭ꯔꯦ꯫ ꯂꯣꯏꯅꯅ ꯏꯔꯥꯡ ꯑꯁꯤꯗ ꯂꯩꯈꯤꯗ꯭ꯔꯕꯁꯤꯡꯒꯤ ꯊꯋꯥꯏꯅ ꯏꯪꯅ ꯆꯤꯛꯅ ꯂꯩꯔꯨꯅꯕ ꯃꯤꯅꯤꯠ 1 ꯇꯨꯃꯤꯟꯅ ꯂꯦꯞꯇꯨꯅ ꯑꯋꯥꯕꯁꯨ ꯐꯣꯡꯗꯣꯛꯈꯤ꯫ ꯋꯥꯀꯠ ꯃꯤꯐꯝ ꯑꯗꯨꯗ ꯁꯔꯨꯛ ꯌꯥꯈꯤꯕ ꯂꯧꯔꯦꯝꯕꯝ ꯁꯣꯔꯣꯀꯨꯃꯥꯔꯅ ꯐꯣꯡꯗꯣꯛꯈꯤꯕꯗ, ꯃꯅꯤꯄꯨꯔ ꯃꯩ ꯍꯧꯔꯕ ꯇꯥꯟꯐꯝ ꯌꯧꯔꯛꯂꯕ ꯑꯁꯤꯗ ꯂꯝꯗꯝ ꯑꯁꯤꯒꯤ ꯂꯩꯔꯤꯕ CSOꯁꯤꯡ, ꯍꯥꯏꯕꯗꯤ ꯀꯣꯀꯣꯃꯤ, ꯑꯃꯨꯀꯣ, UCMꯅꯆꯤꯡꯕ ꯂꯨꯞꯁꯤꯡ ꯑꯁꯤꯅ ꯇꯣꯉꯥꯟ ꯇꯣꯉꯥꯟꯅ ꯃꯥꯒꯤ ꯃꯥꯒꯤ ꯑꯄꯥꯝꯕ ꯇꯧꯕꯁꯤ ꯇꯧꯕꯤꯔꯒꯅꯨ꯫ CSOꯁꯤꯡ ꯑꯃꯠꯇ ꯑꯣꯏꯅ ꯄꯨꯟꯁꯤꯟꯅꯔꯒ ꯚꯥꯔꯠ ꯁꯔꯀꯥꯔꯅ ꯇꯥꯕꯤꯒꯗꯕ ꯃꯑꯣꯡ ꯑꯃꯗ ꯄꯨꯟꯅ ꯋꯥꯔꯦꯞ ꯂꯧꯃꯤꯟꯅꯗꯨꯅ ꯃꯥꯏ ꯄꯥꯛꯅꯕ ꯍꯣꯠꯅꯕꯤꯌꯨ꯫ ꯁꯣꯏꯗꯅꯁꯨ ꯇꯥꯕꯤꯔꯛꯀꯅꯤ ꯈꯜꯂꯤ꯫ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯁꯤꯡꯁꯨ ꯗꯣꯜꯒꯤ ꯈꯦꯠꯅꯕ ꯊꯥꯗꯣꯛꯅꯕꯤꯌꯨ, ꯄꯨꯟꯅ ꯆꯠꯃꯤꯟꯅꯕꯤꯌꯨ꯫ ꯇꯣꯈꯥꯏ ꯇꯣꯈꯥꯏ ꯆꯠꯄ ꯑꯁꯤꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯌꯨꯅꯤꯌꯟ ꯍꯣꯝ ꯃꯤꯅꯤꯁꯇꯔꯅ ꯊꯧꯑꯣꯏꯗꯕ ꯑꯣꯏꯒꯅꯤ ꯍꯥꯏꯅ ꯈꯜꯂꯤ꯫ ꯃꯅꯤꯄꯨꯔ ꯏꯃꯥ ꯂꯩꯕꯥꯛꯀꯤꯗꯃꯛꯇ ꯑꯩꯈꯣꯏ ꯑꯃꯠꯇ ꯑꯣꯏꯅ ꯄꯨꯟꯁꯤꯟꯃꯤꯟꯅꯔꯁꯤ ꯍꯥꯏꯈꯤ꯫ ꯏꯝꯐꯥꯜ ꯏꯁ ꯗꯤꯁꯇ꯭ꯔꯤꯛꯀꯤ ꯃꯅꯨꯡ ꯆꯜꯂꯤꯕ ꯅ꯭ꯌꯨ ꯂꯝꯕꯨꯂꯦꯟꯒꯤ ꯑꯀꯣꯏꯕꯗ ꯃꯇꯝ ꯁꯥꯡꯅ ꯀꯔꯐ꯭ꯌꯨ ꯊꯝꯖꯤꯜꯂꯛꯄꯅ ꯑꯀꯣꯏꯕꯗ ꯂꯩꯔꯤꯕ ꯃꯤꯌꯥꯝ ꯑꯋꯥꯕ ꯑꯣꯏꯔꯦ꯫ ꯃꯐꯝ ꯑꯁꯤꯗ ꯂꯩꯔꯤꯕ ꯀꯨꯀꯤꯁꯤꯡ ꯍꯣꯟꯗꯣꯛꯄꯤꯈ꯭ꯔꯣ, ꯏꯔꯥꯡ ꯅꯦꯝꯊꯅꯕ ꯊꯕꯛꯁꯨ ꯄꯥꯏꯈꯠꯄꯤꯌꯨ ꯍꯥꯏꯅ ꯅꯣꯡꯄꯣꯛ ꯏꯪꯈꯣꯜ ꯄꯥꯏꯑꯣꯅꯤꯌꯔ ꯀ꯭ꯂꯕꯀꯤ ꯖꯦꯅꯔꯦꯜ ꯁꯦꯀ꯭ꯔꯦꯇꯔꯤ ꯃꯌꯥꯡꯂꯝꯕꯝ ꯁꯣꯃꯥꯅꯟꯗꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎ ꯃꯤꯐꯝ ꯑꯃꯗ ꯃꯍꯥꯛꯅ ꯃꯈꯥ ꯇꯥꯅ ꯍꯥꯏ, ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯅ꯭ꯌꯨ ꯂꯝꯕꯨꯂꯦꯟꯒꯤ ꯑꯀꯣꯏꯕꯗ ꯀꯔꯐ꯭ꯌꯨ ꯃꯇꯝ ꯁꯥꯡꯅ ꯊꯝꯖꯤꯟꯕꯤꯔꯛꯄ ꯑꯁꯤꯅ ꯑꯋꯥꯕ ꯃꯥꯌꯣꯛꯅꯍꯜꯂꯦ꯫ ꯑꯊꯨꯕꯗ ꯃꯤꯌꯥꯝꯒꯤ ꯑꯋꯥꯕ ꯑꯁꯤ ꯀꯣꯛꯍꯟꯕꯤꯌꯨ꯫ ꯃꯅꯤꯄꯨꯔꯗ ꯊꯣꯛꯂꯤꯕ ꯏꯔꯥꯡ ꯑꯁꯤ ꯃꯩꯇꯩꯅ ꯁꯦꯗꯨꯜ ꯇ꯭ꯔꯥꯏꯕ ꯆꯟꯕꯒꯤ ꯃꯇꯥꯡꯗ ꯃꯅꯤꯄꯨꯔ ꯍꯥꯏ ꯀꯣꯔꯠꯅ ꯊꯣꯛꯈꯤꯕ ꯚꯔꯗꯤꯛꯀꯤ ꯃꯇꯨꯡ ꯏꯟꯅ ꯏꯔꯥꯡ ꯊꯣꯔꯛꯄꯅꯤ ꯍꯥꯏꯅ ꯑꯃꯤꯠ ꯁꯥꯍꯅ ꯐꯣꯡꯗꯣꯛꯈꯤꯕ ꯑꯗꯨ ꯑꯔꯥꯟꯕ ꯋꯥꯐꯝꯅꯤ꯫ ꯃꯅꯤꯄꯨꯔꯗ ꯊꯣꯛꯂꯤꯕ ꯏꯔꯥꯡ ꯑꯁꯤꯗꯤ ꯃꯅꯤꯄꯨꯔꯒꯤ ꯆꯤꯐ ꯃꯤꯅꯤꯁꯇꯔꯅ ꯄꯣꯄꯤ ꯊꯥꯕꯗ ꯑꯊꯤꯡꯕ ꯊꯝꯕ, ꯔꯤꯖꯥꯔꯚ ꯐꯣꯔꯦꯁꯇ ꯅꯤꯌꯣꯝ ꯂꯥꯟꯅ ꯌꯨꯝ ꯀꯩ ꯁꯥꯖꯤꯟꯕꯒꯤ ꯊꯕꯛ ꯆꯠꯊꯕꯗ ꯑꯊꯤꯡꯕ ꯄꯤꯔꯨꯕꯒꯤꯅꯤ ꯍꯥꯏꯈꯤ꯫ ꯅꯣꯡꯄꯣꯛ ꯉꯥꯟꯕꯤ ꯚꯤꯂꯦꯖ ꯂꯦꯕꯔ ꯐꯦꯗꯔꯦꯁꯟ, VMMU, Jiribam block MSRLMꯒꯤ ꯂꯝꯖꯤꯡ ꯂꯝꯇꯥꯛ ꯃꯈꯥꯗ ꯉꯁꯤ ꯖꯨꯟꯒꯤ ꯇꯥꯔꯤꯛ 23ꯗꯒꯤ ꯖꯤꯔꯤꯘꯥꯠ ꯍꯥꯏ ꯁ꯭ꯀꯨꯜ ꯀꯃꯔꯥꯒꯔ ꯍꯤꯜꯘꯥꯠꯇ ꯍꯧꯖꯤꯛ ꯍꯧꯖꯤꯛ ꯍꯥꯡꯂꯤꯕ ꯔꯤꯂꯤꯐ ꯀꯦꯝꯞ ꯑꯁꯤꯗ ꯂꯩꯔꯤꯕ ꯃꯍꯩꯔꯣꯏꯁꯤꯡꯗ ꯁꯦꯛꯁꯟ ꯑꯅꯤ ꯊꯣꯛꯅ ꯂꯥꯏꯔꯤꯛ ꯇꯥꯛꯄꯤ ꯇꯝꯕꯤꯕ ꯍꯧꯈ꯭ꯔꯦ꯫ ꯂꯥꯏꯔꯤꯛ ꯇꯥꯛꯄꯤ ꯇꯝꯕꯤꯕ ꯍꯧꯗꯣꯛꯄꯁꯤꯗ ꯅꯣꯡꯄꯣꯛ ꯉꯥꯟꯕꯤ ꯚꯤꯂꯦꯖ ꯂꯦꯚꯦꯜ ꯐꯦꯗꯔꯦꯁꯟ ꯀꯃꯔꯥꯒꯥꯒꯤ ꯄ꯭ꯔꯁꯤꯗꯦꯟꯠ Ph ꯑꯣꯅꯤꯃꯥꯅ ꯊꯧꯔꯝ ꯃꯄꯨ ꯑꯣꯏꯗꯨꯅ ꯑꯊꯣꯏꯕ ꯂꯦꯡꯕꯤꯔꯛꯄ ꯑꯣꯏꯅ ꯍꯤꯜꯘꯥꯠꯀꯤ GPꯒꯤ ꯋꯥꯔꯗ ꯃꯦꯝꯕꯔ NG ꯒꯣꯄꯦꯁꯣꯔ, ꯖꯤꯔꯤꯘꯥꯠ ꯍꯥꯏ ꯁ꯭ꯀꯨꯜꯒꯤ ꯍꯦꯗꯃꯥꯁꯇꯔ ꯇꯨꯇꯤꯟ, ꯕ꯭ꯂꯣꯛ ꯃꯤꯁꯟ ꯃꯦꯅꯦꯖꯔ MSRLM ꯋꯥꯍꯦꯡꯕꯝ ꯄ꯭ꯔꯦꯝꯆꯥꯟ, BLF secretary T ꯖꯔꯅꯥ, BLF treasurer H ꯁꯥꯙꯅꯥꯅ ꯃꯌꯥꯏ ꯇꯥꯡꯕꯨꯜ ꯂꯧꯗꯨꯅ ꯆꯝꯂꯕ ꯊꯧꯔꯝ ꯑꯗꯨ ꯍꯧꯗꯣꯛꯈꯤ꯫ ꯖꯤꯔꯤꯘꯥꯠ ꯍꯥꯏ ꯁ꯭ꯀꯨꯜ ꯍꯤꯜꯘꯥꯠꯇ ꯍꯥꯡꯂꯤꯕ ꯔꯤꯂꯤꯐ ꯀꯦꯝꯞ ꯑꯁꯤꯗ ꯂꯩꯔꯤꯕ ꯃꯍꯩꯔꯣꯏ, ꯃꯍꯩꯔꯣꯏꯁꯤꯡꯒꯤ ꯃꯃꯥ ꯃꯄꯥ, ꯇꯥꯛꯄꯤ ꯇꯝꯕꯤꯕꯒꯤ ꯊꯧꯗꯥꯡ ꯂꯧꯒꯗꯧꯔꯤꯕ ꯑꯣꯖꯥꯁꯤꯡ, ꯚꯣꯂꯨꯟꯇꯤꯌꯔ BLFꯁꯤꯡ, ꯑꯣꯐꯤꯁ ꯕꯦꯌꯔꯁꯤꯡꯁꯨ ꯊꯧꯔꯝꯗꯨꯗ ꯁꯔꯨꯛ ꯌꯥꯈꯤ꯫ ꯂꯝꯗꯝ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤꯗ ꯀꯨꯀꯤꯁꯤꯡꯅ ꯇꯣꯉꯥꯟꯕ ꯑꯦꯗꯃꯤꯅꯤꯁꯇ꯭ꯔꯦꯁꯟ ꯑꯃ ꯇꯥꯜꯂꯤꯕ ꯑꯁꯤꯒꯤ ꯆꯔꯛꯇ ꯒꯚꯔꯟꯃꯦꯟꯠꯀꯤ ꯍꯥꯏ ꯔꯦꯡꯛꯇ ꯊꯕꯛ ꯇꯧꯔꯤꯕ ꯀꯨꯀꯤꯁꯤꯡꯅ ꯇ꯭ꯔꯥꯟꯁꯐꯔ ꯇꯧꯕꯤꯌꯨ ꯍꯥꯏꯅ ꯁꯦꯀ꯭ꯔꯦꯇꯔꯤꯌꯦꯠꯇ ꯇꯥꯜꯂꯤꯕꯁꯤ ꯁꯦꯀ꯭ꯔꯦꯇꯔꯤꯌꯦꯠꯀꯤ ꯃꯥꯏꯀꯩꯗꯒꯤ ꯄꯤꯕ ꯌꯥꯔꯣꯏ꯫ ꯍꯥꯏ ꯔꯦꯡꯀꯤꯡ ꯑꯣꯐꯤꯁꯔꯁꯤꯡꯅ ꯃꯐꯝ ꯑꯃꯗ ꯄꯨꯟꯅ ꯂꯩꯈꯤꯕ ꯇꯥꯔꯒꯗꯤ ꯇꯣꯉꯥꯟꯕ ꯑꯦꯗꯃꯤꯅꯤꯁꯇ꯭ꯔꯦꯁꯟ ꯑꯃ ꯄꯤꯕꯒ ꯆꯞ ꯃꯥꯟꯅꯔꯦ ꯍꯥꯏꯅ ꯀꯗꯥꯡꯕꯟꯒꯤ ꯑꯀꯣꯏꯕꯗ ꯈꯨꯟꯗꯥꯔꯤꯕ ꯃꯤꯌꯥꯝꯅ ꯐꯣꯡꯗꯣꯛꯈ꯭ꯔꯦ꯫ ꯀꯗꯥꯡꯕꯟ ꯑꯄꯨꯟꯕ ꯀꯝꯃꯨꯅꯤꯇꯤ ꯍꯣꯜꯗ ꯉꯁꯤ ꯄꯥꯡꯊꯣꯛꯈꯤꯕ ꯄꯥꯎ ꯃꯤꯐꯝ ꯑꯃꯗ ꯀꯗꯥꯡꯕꯟ ꯑꯄꯨꯟꯕ ꯅꯨꯄꯤ ꯂꯨꯞꯀꯤ ꯁꯦꯀ꯭ꯔꯦꯇꯔꯤ ꯁꯥꯟꯇꯤ ꯂꯩꯃꯅ ꯍꯥꯏ, ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯗ ꯀꯨꯀꯤꯁꯤꯡꯅ ꯇꯣꯈꯥꯏꯕ ꯑꯦꯗꯃꯤꯅꯤꯁꯇ꯭ꯔꯦꯁꯟ ꯑꯃ ꯇꯥꯜꯂꯤꯕ ꯑꯁꯤ ꯄꯤꯐꯝ ꯊꯣꯛꯇꯦ꯫ ꯃꯈꯣꯏꯅ ꯇꯥꯜꯂꯤꯕ ꯗꯤꯃꯥꯟ ꯑꯁꯤꯅ ꯃꯔꯝ ꯑꯣꯏꯔꯒ ꯅꯦꯁꯅꯦꯜ ꯍꯥꯏꯋꯦꯁꯤꯡꯗ ꯂꯝꯕꯤ ꯊꯤꯡꯖꯤꯟꯕ ꯑꯃꯗꯤ ꯃꯈꯜ ꯃꯈꯥ ꯀꯌꯥꯒꯤ ꯗꯤꯃꯥꯟ ꯇꯧꯔꯤꯕ ꯑꯁꯤ ꯁ꯭ꯇꯦꯠ ꯑꯃꯗꯤ ꯁꯦꯟꯇ꯭ꯔꯦꯜ ꯂꯩꯉꯥꯛꯅ ꯇꯨꯃꯤꯟꯅ ꯂꯩꯁꯤꯟꯕ ꯀꯔꯤꯒꯤꯅꯣ? ꯀꯨꯀꯤꯁꯨ ꯃꯤꯂꯤꯇꯦꯟꯠꯁꯤꯡꯅ ꯂꯦꯞꯄ ꯂꯩꯇꯅ ꯅꯣꯡꯃꯩ ꯀꯥꯞꯁꯤꯜꯂꯝꯕꯅꯤ, ꯑꯗꯨꯕꯨ ꯍꯧꯖꯤꯛꯇꯤ ꯕꯣꯝ ꯑꯣꯏꯅ ꯀꯥꯞꯁꯤꯜꯂꯛꯄ ꯍꯧꯔꯦ꯫ ꯃꯁꯤꯅ ꯃꯔꯝ ꯑꯣꯏꯔꯒ ꯆꯤꯡꯒ ꯇꯥꯏꯅꯕꯗ ꯂꯩꯔꯤꯕ ꯃꯩꯇꯩꯁꯤꯡꯗꯤ ꯑꯍꯧꯕ ꯃꯈꯣꯜ ꯑꯃ ꯇꯥꯕꯗ ꯂꯩꯐꯝ ꯆꯥꯐꯝ ꯈꯪꯗ꯭ꯔꯦ꯫ ꯐꯤꯕꯝ ꯑꯁꯤ ꯌꯧꯔꯕ ꯐꯥꯎꯕ ꯂꯩꯉꯥꯛ ꯑꯁꯤꯕꯨ ꯄꯥꯏꯔꯤꯕ MLA ꯃꯤꯅꯤꯁꯇꯔꯁꯤꯡꯅ ꯃꯈꯣꯏꯒꯤ ꯄ꯭ꯔꯖꯥꯒꯤ ꯈꯟꯕꯒꯤ ꯃꯍꯨꯠꯇ ꯆꯧꯀ꯭ꯔꯤ ꯈꯛꯇꯃꯛ ꯀꯣꯟꯗꯨꯅ ꯂꯩꯔꯤꯕ ꯑꯁꯤ ꯂꯥꯏꯕꯛ ꯊꯤꯕꯅꯤ꯫ ꯃꯔꯝ ꯑꯁꯤꯅ ꯊꯣꯛꯂꯤꯕ ꯏꯔꯥꯡ ꯑꯁꯤꯒ ꯃꯔꯤ ꯂꯩꯅꯅ UMOꯅ ꯆꯪꯁꯤꯜꯂꯛꯄ ꯈꯣꯡꯖꯪ ꯑꯃꯗꯤ ꯂꯧꯔꯛꯄ ꯐꯤꯔꯦꯞ ꯈꯨꯗꯤꯡꯃꯛꯇ ꯃꯥꯏꯀꯩ ꯑꯁꯤꯒꯤ ꯃꯩꯔꯥ ꯄꯥꯏꯕꯤꯁꯤꯡꯅꯁꯨ ꯁꯧꯒꯠꯇꯨꯅ ꯁꯔꯨꯛ ꯌꯥꯒꯅꯤ ꯍꯥꯏꯈꯤ꯫ ꯃꯅꯤꯄꯨꯔꯗ ꯍꯧꯖꯤꯛ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯗ ꯇꯣꯉꯥꯟ ꯇꯣꯉꯥꯟꯕ ꯂꯨꯞ ꯀꯌꯥꯅ ꯃꯈꯣꯏ ꯃꯈꯣꯏꯒꯤ ꯑꯣꯏꯕ ꯇꯣꯉꯥꯟ ꯇꯣꯉꯥꯟꯕ ꯐꯤꯔꯦꯞꯁꯤꯡ ꯂꯧꯅꯔꯛꯄ ꯑꯃꯗꯤ ꯗꯤꯃꯥꯟ ꯇꯧꯅꯔꯛꯂꯤꯕ ꯑꯁꯤ ꯀꯣꯛꯍꯟꯗꯨꯅ ꯑꯄꯨꯟꯕꯒꯤ ꯑꯣꯏꯕ ꯃꯥꯟꯅꯕ ꯗꯤꯃꯥꯟ ꯑꯃꯗꯤ ꯈꯣꯡꯖꯪ ꯆꯪꯁꯤꯟꯅꯕ ꯂꯨꯞ 12 ꯌꯥꯎꯕ ꯅꯣꯡꯄꯣꯛ ꯄꯅꯥ ꯑꯄꯨꯟꯕ ꯂꯨꯞ, ꯅꯣꯡꯄꯥꯜ ꯍꯥꯏꯅ ꯃꯤꯡꯊꯣꯟꯕ ꯂꯨꯞ ꯑꯃ ꯁꯦꯝꯈꯤꯕꯒ ꯂꯣꯏꯅꯅ ꯑꯄꯨꯟꯕꯒꯤ ꯑꯣꯏꯕ ꯐꯤꯔꯦꯞꯁꯤꯡ ꯂꯥꯎꯊꯣꯛꯈ꯭ꯔꯦ꯫ ꯉꯁꯤ ꯄꯣꯔꯣꯝꯄꯥꯠ DC road ꯀꯣꯡꯄꯥꯜ ꯊꯣꯡꯈꯣꯡꯗ ꯂꯩꯕ OYO community ꯍꯣꯜꯗ ꯄꯥꯡꯊꯣꯛꯈꯤꯕ ꯄꯥꯎ ꯃꯤꯐꯝ ꯑꯃꯗ ꯅꯣꯡꯄꯥꯜꯒꯤ ꯀꯟꯚꯦꯅꯔ L ꯕꯤꯕꯦꯀꯥꯅꯟꯗꯅ ꯍꯥꯏ, ꯂꯝꯗꯝ ꯑꯁꯤꯗ ꯊꯣꯛꯂꯤꯕ ꯏꯔꯥꯡ ꯑꯁꯤꯗ ꯃꯤꯌꯥꯝꯒꯤ ꯄꯥꯟꯗꯝꯗꯤ ꯑꯃꯠꯇꯅꯤ, ꯑꯗꯨꯕꯨ ꯃꯥꯏꯀꯩ ꯑꯁꯣꯝꯒꯤ ꯃꯤꯌꯥꯝꯅ ꯆꯪꯁꯤꯜꯂꯛꯄ ꯈꯣꯡꯖꯪꯁꯤꯡꯗ ꯈꯦꯠꯅꯕ ꯂꯥꯛꯄ ꯌꯥꯎꯏ꯫ ꯑꯗꯨꯕꯨ ꯄꯥꯟꯗꯝꯗꯤ ꯑꯃꯠꯇ ꯑꯣꯏꯕꯅ ꯑꯄꯨꯟꯕꯒꯤ ꯁꯛꯇꯝ ꯑꯃ ꯁꯥꯒꯠꯇꯨꯅ ꯃꯈꯥ ꯇꯥꯕ ꯈꯣꯡꯖꯪꯁꯤꯡ ꯑꯁꯤ ꯆꯪꯁꯤꯟꯃꯤꯟꯅꯅꯕꯒꯤ ꯄꯥꯟꯗꯝꯗ ꯃꯥꯏꯀꯩ ꯑꯁꯣꯝꯒꯤ ꯀ꯭ꯂꯕ 12ꯅ ꯄꯨꯜꯂꯒ ꯅꯣꯡꯄꯥꯜ ꯑꯁꯤ ꯁꯦꯝꯕꯅꯤ꯫ ꯃꯍꯥꯛ ꯃꯈꯥ ꯇꯥꯅ ꯍꯥꯏ, ꯂꯝꯗꯝ ꯑꯁꯤꯗ ꯍꯧꯖꯤꯛ ꯑꯣꯏꯔꯤꯕ ꯐꯤꯕꯝ ꯑꯁꯤꯗ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠꯅ ꯂꯝꯗꯝ ꯑꯁꯤꯗ ꯑꯊꯨꯕꯗ NRC ꯆꯠꯍꯟꯕꯤꯌꯨ, ꯃꯅꯤꯄꯨꯔꯗ ꯄ꯭ꯔꯁꯤꯗꯦꯟꯠ ꯔꯨꯜ ꯊꯝꯕ ꯌꯥꯔꯣꯏ ꯑꯃꯗꯤ ꯂꯩꯕꯥꯛ ꯑꯁꯤꯗ ꯃꯔꯨꯑꯣꯏꯅ ꯃꯅꯤꯄꯨꯔꯗ ꯏꯂꯤꯒꯦꯜ ꯏꯃꯤꯒ꯭ꯔꯦꯟꯠꯁꯤꯡ ꯆꯪꯁꯤꯜꯂꯛꯄ ꯑꯁꯤ ꯊꯤꯡꯕꯤꯌꯨ ꯍꯥꯏꯕ ꯑꯁꯤ ꯂꯨꯞ ꯑꯁꯤꯒꯤ ꯗꯤꯃꯥꯟꯅꯤ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯁꯥꯟꯇꯤ ꯍꯟꯖꯤꯟꯍꯟꯅꯕ ꯍꯣꯠꯅꯕꯗ ꯑꯉꯝꯕ ꯊꯧꯗꯥꯡ ꯂꯧꯃꯤꯟꯅꯁꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯑꯣꯜ ꯄꯣꯂꯤꯇꯤꯀꯦꯜ ꯄꯥꯔꯇꯤꯒꯤ ꯃꯤꯇꯤꯡ ꯍꯌꯦꯡ ꯅꯨꯡꯊꯤꯜ ꯄꯨꯡ 3ꯗ ꯀꯧꯈ꯭ꯔꯦ꯫ ꯃꯁꯤꯗ ꯂꯝꯗꯝ ꯑꯁꯤꯒꯤ ꯗꯦꯜꯂꯤꯗ ꯂꯩꯔꯤꯕ ꯂꯨꯆꯤꯡꯕꯁꯤꯡꯅ ꯏꯔꯥꯡ ꯑꯁꯤꯒꯤ ꯋꯥꯔꯣꯏꯁꯤꯟ ꯑꯃ ꯄꯨꯔꯛꯇꯨꯅ ꯁꯥꯟꯇꯤ ꯍꯟꯖꯤꯜꯍꯜꯂꯛꯀꯅꯤ ꯍꯥꯏꯕꯒꯤ ꯊꯥꯖꯕ ꯑꯃ ꯃꯤꯌꯥꯝꯅ ꯊꯝꯂꯤ꯫ ꯍꯌꯦꯡ ꯗꯦꯜꯂꯤꯗ ꯃꯤꯇꯤꯡ ꯆꯠꯊꯔꯤꯉꯩ ꯅꯨꯡꯊꯤꯜ ꯄꯨꯡ 3ꯗꯒꯤ 4 ꯐꯥꯎꯕ ꯅꯣꯡꯄꯥꯜꯅ ꯀꯣꯟꯕꯗ ꯂꯩꯔꯤꯕ ꯅꯨꯄꯤ ꯈꯨꯟꯅꯥꯏꯒꯤ ꯑꯄꯨꯟꯕ ꯁꯛꯇꯝ ꯑꯃ ꯁꯥꯒꯠꯇꯨꯅ ꯄꯣꯔꯣꯝꯄꯥꯠ DC office ꯃꯃꯥꯡꯗꯒꯤ ꯇꯣꯞ ꯈꯣꯡꯅꯥꯡ ꯃꯈꯣꯡ ꯏꯔꯤꯜ ꯇꯨꯔꯦꯜ ꯑꯣꯇꯣ ꯄꯥꯔꯀꯤꯡ ꯐꯥꯎꯕ ꯍ꯭ꯌꯨꯃꯦꯟ ꯆꯦꯟ ꯁꯦꯝꯗꯨꯅ ꯂꯝꯗꯝ ꯑꯁꯤꯗ ꯁꯥꯟꯇꯤ ꯍꯟꯖꯤꯜꯂꯛꯅꯕ ꯁꯦꯝꯕꯤꯕ ꯃꯄꯨꯒꯤ ꯃꯐꯝꯗ ꯊꯧꯅꯤꯒꯅꯤ꯫ ꯗꯦꯜꯂꯤꯗ ꯑꯉꯝ ꯑꯊꯧꯁꯤꯡ ꯎꯅꯕ ꯆꯠꯂꯤꯕ ꯒꯚꯔꯟꯃꯦꯟꯠ ꯑꯁꯤꯗ ꯃꯄꯤ ꯃꯄꯥ ꯑꯣꯏꯔꯤꯕ ꯂꯨꯆꯤꯡꯕꯁꯤꯡꯅ ꯏꯔꯥꯡ ꯑꯁꯤꯒꯤ ꯋꯥꯔꯣꯏꯁꯤꯟ ꯄꯨꯔꯛꯇꯨꯅ ꯍꯟꯕꯤꯔꯛꯎ, ꯁꯦꯟꯇꯔꯒꯤ ꯂꯨꯆꯤꯡꯕꯁꯤꯡ ꯎꯅꯕ ꯐꯪꯗ꯭ꯔꯦ ꯍꯥꯏꯕꯅꯆꯤꯡꯕ ꯋꯥꯐꯝ ꯑꯁꯤꯗꯤ ꯂꯝꯗꯝ ꯑꯁꯤꯒꯤ ꯃꯤꯌꯥꯝꯒꯤ ꯑꯄꯦꯟꯕ ꯑꯣꯏꯔꯣꯏ꯫ ꯃꯔꯝ ꯑꯗꯨꯅ ꯁꯦꯟꯇꯔꯒꯤ ꯂꯨꯆꯤꯡꯕꯁꯤꯡꯒ ꯅꯤꯡꯊꯤꯅ ꯋꯥꯔꯤ ꯁꯥꯟꯅꯗꯨꯅ ꯋꯥꯔꯣꯏꯁꯤꯟ ꯑꯃ ꯄꯨꯔꯛꯇ꯭ꯔꯤꯕ ꯐꯥꯎꯕ ꯍꯟꯕꯤꯔꯛꯀꯅꯨ꯫ ꯂꯝꯗꯝ ꯑꯁꯤꯗ ꯃꯃꯥꯡꯊꯛꯇ ꯊꯣꯛꯈꯤꯕ ꯂꯥꯟꯁꯤꯡ ꯑꯗꯨꯅ ꯀꯥꯟꯅꯕ ꯑꯃꯠꯇ ꯄꯨꯔꯛꯈꯤꯗꯦ ꯍꯥꯏꯕ ꯑꯁꯤꯅ ꯄꯔꯥ ꯑꯃ ꯑꯣꯏꯗꯨꯅ ꯑꯃꯨꯛ ꯍꯟꯅ ꯈꯟꯊꯗꯨꯅ ꯋꯥꯈꯜ ꯇꯥꯃꯤꯟꯅꯅꯕ ꯍꯣꯠꯅꯔꯁꯤ ꯍꯥꯏꯈꯤ꯫ ꯃꯅꯤꯄꯨꯔꯒꯤ ꯇꯪꯗꯨ ꯂꯩꯇꯥꯗꯕ ꯃꯔꯛ ꯑꯁꯤꯗ ꯃꯩꯇꯩ ꯄꯥꯉꯜꯁꯤꯡꯅ ꯅꯝꯅ ꯈꯨꯟꯗꯥꯔꯤꯕ ꯀ꯭ꯋꯥꯛꯇꯥꯗ ꯊꯥ ꯑꯁꯤꯒꯤ ꯇꯥꯡ 21ꯗ ꯕꯣꯝ ꯄꯣꯈꯥꯏꯍꯟꯗꯨꯅ ꯃꯩꯇꯩ ꯄꯥꯉꯜꯁꯤꯡ ꯑꯁꯣꯛ ꯑꯄꯟ ꯅꯪꯍꯟꯈꯤꯕ ꯊꯧꯗꯣꯛ ꯑꯗꯨ ꯊꯤꯖꯤꯟꯗꯨꯅ ꯃꯔꯥꯜ ꯂꯩꯕꯁꯤꯡ ꯆꯩꯔꯥꯛ ꯄꯤꯒꯗꯕꯅꯤ ꯍꯥꯏꯅ All Manipur Muslim Organisations Coordinating Committee, ꯑꯃꯨꯀꯣꯛꯀꯤ ꯃꯥꯏꯀꯩꯗꯒꯤ ꯐꯣꯡꯗꯣꯔꯛꯂꯤ꯫ ꯉꯁꯤ ꯍꯇꯥꯗ ꯂꯩꯕ ꯑꯃꯨꯀꯣꯛꯀꯤ ꯑꯣꯐꯤꯁꯇ ꯄꯥꯡꯊꯣꯛꯈꯤꯕ ꯄꯥꯎꯒꯤ ꯃꯤꯐꯝꯗ ꯀꯃꯤꯇꯤ ꯑꯁꯤꯒꯤ ꯁꯦꯀ꯭ꯔꯦꯇꯔꯤ ꯖꯦꯅꯔꯦꯜ ꯋꯥꯍꯤꯗꯨꯔ ꯔꯍꯃꯟꯅ ꯍꯥꯏ, ꯃꯅꯤꯄꯨꯔꯗ ꯊꯣꯛꯂꯤꯕ ꯇꯪꯗꯨ ꯂꯩꯇꯥꯗꯕ ꯐꯤꯕꯝ ꯑꯁꯤ ꯂꯣꯏꯁꯤꯟꯗꯨꯅ ꯏꯪ ꯇꯞꯄ ꯄꯨꯔꯛꯅꯕ ꯀꯃꯤꯇꯤ ꯑꯁꯤꯅ ꯍꯣꯠꯅꯗꯨꯅ ꯂꯥꯛꯂꯤ꯫ ꯃꯁꯤꯒ ꯃꯔꯤ ꯂꯩꯅꯅ ꯇꯥꯡꯀꯛ ꯑꯅꯤꯔꯛ ꯊꯣꯛꯅ ꯃꯩꯇꯩ ꯄꯥꯉꯜꯁꯤꯡ ꯇꯥꯕ ꯃꯐꯝꯁꯤꯡꯗ ꯄꯤꯁ ꯔꯦꯂꯤ, ꯁꯤꯠ-ꯏꯟ ꯄ꯭ꯔꯣꯇꯦꯁ, ꯃꯩꯔꯥ ꯔꯦꯂꯤꯅꯆꯤꯡꯕ ꯄꯥꯡꯊꯣꯛꯈꯤꯕ ꯂꯩꯔꯦ꯫ ꯃꯁꯤꯒꯨꯝꯕ ꯇꯥꯟꯖꯥ ꯑꯁꯤꯗ ꯀ꯭ꯋꯥꯛꯇꯥꯗ ꯕꯣꯝ ꯄꯣꯈꯥꯏꯍꯟꯗꯨꯅ ꯃꯩꯇꯩ ꯄꯥꯉꯜꯁꯤꯡ ꯑꯁꯣꯛ ꯑꯄꯟ ꯅꯪꯍꯟꯕ ꯑꯁꯤ ꯌꯥꯅꯤꯡꯗꯦ꯫ ꯊꯧꯗꯣꯛ ꯑꯁꯤꯗ ꯆꯦꯟꯅꯕꯁꯤꯡ ꯂꯩꯉꯥꯛꯅ ꯊꯤꯗꯣꯛꯂꯒ ꯆꯩꯔꯥꯛ ꯄꯤꯅꯕ ꯍꯣꯠꯅꯒꯗꯕꯅꯤ, ꯅꯠꯇ꯭ꯔꯕꯗꯤ ꯇꯨꯃꯤꯟꯅ ꯂꯩꯔꯣꯏ꯫ ꯃꯈꯥ ꯇꯥꯅ ꯃꯤꯍꯥꯠ ꯃꯤꯄꯨꯟꯒꯤ ꯊꯧꯑꯣꯡꯁꯤꯡ ꯑꯁꯤ ꯀꯅꯥ ꯑꯃꯠꯇꯅ ꯇꯧꯕꯤꯔꯒꯅꯨ꯫ ꯃꯅꯤꯄꯨꯔꯗ ꯊꯣꯛꯂꯤꯕ ꯏꯔꯥꯡ ꯑꯁꯤ ꯊꯥ 2 ꯁꯨꯔꯛꯀꯗꯧꯔꯦ, ꯑꯗꯨꯕꯨ ꯃꯁꯤꯗ ꯏꯟꯗꯤꯌꯥ ꯒꯣꯔꯃꯦꯟꯅ ꯈꯪꯖꯤꯟꯅꯗꯨꯅ ꯂꯩꯕ ꯑꯁꯤ ꯄꯦꯟꯗꯦ ꯍꯥꯏꯈꯤ꯫ ꯆꯍꯤ 2ꯔꯣꯝ ꯍꯦꯟꯅ ꯂꯥꯏꯅꯤꯡꯊꯧ ꯈꯨꯜ ꯂꯩꯀꯥꯏꯒꯤ ꯂꯝꯕꯤ ꯁꯦꯝꯕꯤꯗꯕꯒꯤ ꯈꯨꯗꯣꯡꯆꯥꯗꯕ ꯀꯌꯥ ꯃꯥꯌꯣꯛꯅꯔꯤꯕ ꯀꯌꯥ ꯑꯁꯤ ꯌꯦꯡꯂꯒ ꯉꯁꯤ ꯐꯌꯦꯡ ꯂꯥꯏꯅꯤꯡꯊꯧ ꯈꯨꯜ ꯅꯤꯁꯥꯕꯟ ꯅꯨꯄꯤ ꯂꯨꯞ ꯑꯃꯗꯤ ꯀ꯭ꯂꯕꯀꯤ ꯊꯧꯃꯤꯁꯤꯡꯒ ꯄꯨꯟꯅ ꯒꯥꯔꯤꯁꯤꯡ ꯆꯠꯊꯣꯛ ꯆꯠꯁꯤꯟ ꯇꯧꯕꯗ ꯈꯨꯗꯣꯡꯆꯥꯅꯕ ꯍꯥꯏꯗꯨꯅ ꯂꯝꯕꯤ ꯁꯦꯝꯕ ꯍꯧꯈ꯭ꯔꯦ꯫ ꯂꯝꯕꯤ ꯁꯦꯝꯕꯒ ꯃꯔꯤ ꯂꯩꯅꯅ ꯂꯝꯁꯥꯡ ꯂꯥꯏꯉꯝ ꯈꯨꯜ ꯅꯤꯁꯥꯕꯟ ꯅꯨꯄꯤ ꯂꯨꯞꯀꯤ ꯃꯦꯝꯕꯔ ꯂꯥꯏꯁ꯭ꯔꯝ ꯕꯤꯖꯦꯇꯥꯅ ꯍꯥꯏ, ꯂꯝꯁꯥꯡ ꯕꯖꯥꯔꯗꯒꯤ ꯆꯪꯁꯤꯜꯂꯛꯂꯒ ꯂꯩꯔꯤꯕ ꯂꯥꯏꯉꯝ ꯈꯨꯜ ꯇꯥꯔꯤꯕ ꯂꯝꯕꯤ ꯑꯁꯤ ꯀꯤꯂꯣꯃꯤꯇꯔ 3ꯔꯣꯝ ꯁꯥꯡꯉꯤ꯫ ꯂꯝꯕꯤ ꯑꯁꯤ ꯐꯖꯅ ꯁꯦꯝꯕꯤꯗ꯭ꯔꯕꯅꯤꯅ ꯆꯍꯤ 1ꯔꯣꯝ ꯑꯋꯥꯕ ꯃꯥꯌꯣꯛꯅꯗꯨꯅ ꯂꯥꯛꯂꯤ꯫ ꯍꯟꯗꯛ ꯃꯅꯤꯄꯨꯔꯗ ꯊꯣꯛꯂꯤꯕ ꯏꯔꯥꯡ ꯑꯁꯤꯗ ꯑꯁꯣꯛ ꯑꯄꯟ ꯅꯪꯂꯕꯁꯤꯡ ꯂꯝꯕꯤ ꯑꯁꯤ ꯐꯥꯎꯗꯨꯅ ꯑꯦꯝꯕꯨꯂꯦꯟꯁꯇ ꯄꯨꯔꯛꯄ ꯌꯥꯎꯔꯤ꯫ ꯑꯗꯨꯕꯨ ꯂꯝꯕꯤ ꯑꯁꯤ ꯐꯠꯇꯕꯅ ꯈꯨꯗꯣꯡꯆꯥꯗꯕ ꯀꯌꯥ ꯃꯥꯌꯣꯛꯅꯔꯤ꯫ ꯅꯣꯡꯖꯨ ꯊꯥ ꯃꯇꯝ ꯑꯁꯤꯗ ꯂꯝꯕꯤ ꯐꯠꯇꯕ ꯑꯁꯤꯅ ꯒꯥꯔꯤ ꯆꯠꯊꯣꯛ ꯆꯠꯁꯤꯟ ꯇꯧꯕꯗ ꯈꯨꯗꯣꯡꯆꯥꯗꯕ ꯃꯥꯌꯣꯛꯅꯕ ꯑꯁꯤ ꯈꯔꯗ ꯑꯣꯏꯔꯕꯁꯨ ꯀꯣꯛꯅꯕ ꯂꯝꯕꯤ ꯑꯁꯤꯗ ꯆꯦꯛ ꯊꯥꯗꯨꯅ ꯁꯦꯝꯕ ꯍꯧꯕꯅꯤ꯫ ꯃꯁꯤꯗ ꯃꯌꯥꯡ ꯂꯥꯡꯖꯤꯡꯗ ꯂꯩꯕ ꯆꯦꯛꯀꯣꯟꯒꯤ ꯄ꯭ꯔꯣꯄꯥꯏꯇꯔ ꯀꯣꯟꯊꯧꯖꯝ ꯆꯥꯎꯕꯅ ꯆꯦꯛꯁꯤꯡ ꯂꯦꯝꯅ ꯃꯇꯦꯡ ꯄꯥꯡꯂꯤ꯫ ꯂꯝꯕꯤ ꯑꯁꯤ ꯑꯊꯨꯕꯗ ꯁꯦꯝꯕꯤꯅꯕ ꯃꯔꯤ ꯂꯩꯅꯕꯁꯤꯡꯅ ꯍꯣꯠꯅꯕꯤꯌꯨ ꯍꯥꯏꯈꯤ꯫ ꯄꯨꯡ ꯄꯨꯡ 4 ꯆꯪꯅ ꯍꯤꯃꯥꯆꯜ ꯄ꯭ꯔꯗꯦꯁꯀꯤ ꯁꯤꯝꯂꯥꯗ ꯄꯥꯔꯇꯤ 16ꯅ ꯃꯤꯇꯤꯡ ꯑꯃ ꯄꯥꯡꯊꯣꯛꯇꯨꯅ ꯃꯊꯪ ꯊꯥꯗ ꯄꯥꯡꯊꯣꯛꯀꯗꯧꯔꯤꯕ ꯁ꯭ꯇꯦꯠ ꯑꯗꯨꯒꯤ ꯃꯤꯈꯜ ꯄꯨꯟꯅ ꯊꯦꯡꯅꯃꯤꯟꯅꯅꯕ ꯍꯥꯏꯕꯗ ꯌꯥꯅꯈ꯭ꯔꯦ꯫ ꯃꯤꯇꯤꯡ ꯃꯅꯨꯡꯗ ꯑꯥꯝ ꯑꯥꯗꯃꯤ ꯄꯥꯔꯇꯤ ꯑꯃꯁꯨꯡ ꯀꯣꯡꯒ꯭ꯔꯦꯁ ꯑꯅꯤꯒꯤ ꯃꯔꯛꯇ ꯀꯟꯅ ꯑꯋꯥꯏ ꯑꯈꯨꯝ ꯇꯧꯅꯈꯤ ꯍꯥꯏꯔꯤ꯫ ꯀꯣꯡꯒ꯭ꯔꯦꯁ ꯄ꯭ꯔꯁꯤꯗꯦꯟꯠ ꯃꯜꯂꯤꯀꯥꯑꯔꯖꯨꯟ ꯈꯥꯔꯒꯦꯅ ꯍꯥꯏꯈꯤꯕꯗ, ꯆꯠꯊꯒꯗꯕ ꯂꯥꯂꯣꯡꯒꯤ ꯃꯇꯥꯡꯗ ꯖꯨꯂꯥꯏ 10 ꯅꯠꯇ꯭ꯔꯒ 12ꯗ ꯃꯤꯇꯤꯡ ꯑꯃꯨꯛ ꯍꯟꯅ ꯄꯥꯡꯊꯣꯛꯀꯅꯤ꯫ 2024ꯒꯤ ꯂꯣꯛ ꯁꯚꯥ ꯃꯤꯈꯜꯗꯁꯨ ꯑꯩꯈꯣꯏ ꯄꯨꯟꯅ ꯊꯦꯡꯅꯕ ꯇꯥꯏ ꯍꯥꯏꯕ ꯋꯥꯐꯝꯁꯨ ꯃꯍꯥꯛꯅ ꯐꯣꯡꯗꯣꯛꯈꯤ꯫ ꯗꯦꯃꯣꯀ꯭ꯔꯦꯇꯤꯛ ꯏꯟꯁꯇꯤꯇ꯭ꯌꯨꯁꯟꯁꯤꯡꯗ ꯑꯦꯇꯦꯛ ꯆꯠꯊꯔꯤꯕ ꯑꯗꯨꯒꯤ ꯋꯥꯐꯝ ꯔꯥꯍꯨꯜ ꯒꯥꯟꯙꯤꯅ ꯃꯤꯇꯤꯡꯗ ꯄꯨꯈꯠꯈꯤ꯫ ꯋꯦꯁ ꯕꯦꯡꯒꯜ ꯆꯤꯐ ꯃꯤꯅꯤꯁꯇꯔ ꯃꯃꯇꯥ ꯕꯦꯅꯔꯖꯤꯅꯁꯨ ꯑꯃꯠꯇ ꯑꯣꯏꯅ ꯊꯦꯡꯅꯃꯤꯟꯅꯕꯒꯤ ꯋꯥꯐꯝ ꯍꯥꯏꯈꯤ꯫ ꯋꯦꯁ ꯕꯦꯡꯒꯜꯒꯤ ꯐꯥꯎꯟꯗꯦꯁꯟ ꯗꯦꯕꯨ ꯁ꯭ꯇꯦꯠ ꯒꯚꯔꯟꯃꯦꯟꯠ ꯈꯪꯍꯟꯗꯅ ꯒꯚꯔꯅꯔꯅ ꯁꯤꯟꯗꯨꯅ ꯄꯥꯡꯊꯣꯛꯂꯤ꯫ ꯔꯥꯖ ꯚꯕꯟꯅ ꯑꯣꯜꯇꯔꯅꯦꯇꯤꯚ ꯒꯚꯔꯟꯃꯦꯟꯠ ꯑꯃ ꯑꯣꯏꯔꯛꯂꯦ꯫ ꯃꯗꯨꯒꯤ ꯃꯥꯌꯣꯛꯇ ꯍꯥꯏꯔꯤꯕꯗ ED ꯑꯃꯗꯤ CBIꯅ ꯀꯦꯁꯅꯆꯤꯡꯕ ꯂꯧꯈꯠꯍꯜꯂꯤ ꯍꯥꯏꯅꯁꯨ ꯐꯣꯡꯗꯣꯛꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃ ꯄꯤꯖꯔꯤ꯫ ꯏꯔꯥꯡꯅ ꯃꯔꯝ ꯑꯣꯏꯗꯨꯅ ꯂꯥꯟꯖꯦꯟꯅꯔꯛꯇꯨꯅ ꯃꯐꯝ ꯃꯔꯥꯡ ꯈꯪꯗꯅ ꯂꯩꯕꯁꯤꯡꯒꯤ ꯌꯨꯝ ꯁꯥꯅꯕ ꯃꯐꯝ ꯉꯁꯤ ꯃꯅꯤꯄꯨꯔ ꯆꯤꯐ ꯃꯤꯅꯤꯁꯇꯔ ꯑꯦꯟ ꯕꯤꯔꯦꯟꯅ ꯌꯦꯡꯁꯤꯟꯈ꯭ꯔꯦ꯫ ꯃꯅꯤꯄꯨꯔ ꯑꯁꯤ ꯏꯟꯗꯤꯌꯥꯗꯒꯤ ꯇꯣꯉꯥꯟꯕ ꯀꯟꯇ꯭ꯔꯤ ꯑꯃ ꯑꯣꯏꯅ ꯁꯦꯝꯅ ꯍꯣꯠꯅꯔꯁꯤ ꯍꯥꯏꯅ ꯐꯣꯔꯝ ꯐꯣꯔ ꯔꯦꯁꯇꯣꯔꯦꯁꯟ ꯑꯣꯐ ꯄꯤꯁꯀꯤ ꯃꯥꯏꯀꯩꯗꯒꯤ ꯋꯥꯐꯝ ꯊꯝꯂꯛꯂꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯇꯨꯃꯤꯟ ꯂꯩꯁꯤꯟꯕ ꯌꯥꯅꯤꯡꯗꯦ, ꯃꯅꯤꯄꯨꯔꯗꯒꯤ ꯅꯥꯔꯀꯣ ꯇꯦꯔꯣꯔꯤꯖꯝ ꯃꯨꯊꯠꯂꯨ, ꯃꯅꯤꯄꯨꯔꯗ ꯀꯨꯀꯤꯁꯤꯡꯅ ꯇꯣꯉꯥꯟꯕ ꯂꯩꯉꯥꯛ ꯇꯥꯟꯕ ꯌꯥꯔꯣꯏ ꯍꯥꯏꯕꯅꯆꯤꯡꯕꯒꯤ ꯗꯤꯃꯥꯟ ꯇꯧꯗꯨꯅ ꯋꯥꯀꯠ ꯃꯤꯐꯝ ꯐꯝꯈ꯭ꯔꯦ꯫ ꯂꯣꯏꯅꯅ ꯂꯨꯞ 12ꯒꯤ ꯑꯄꯨꯟꯕ ꯂꯨꯞ, ꯅꯣꯡꯄꯣꯛ ꯄꯅꯥ ꯑꯄꯨꯟꯕ ꯂꯨꯞ ꯍꯥꯏꯅ ꯃꯤꯡꯊꯣꯟꯕ ꯂꯨꯞ ꯁꯦꯝꯈ꯭ꯔꯦ꯫ ꯉꯁꯤꯒꯤꯗꯤ ꯏꯃꯦꯖ ꯄꯥꯎꯅ ꯁꯟꯗꯣꯛꯆꯕ ꯃꯇꯥꯡ ꯑꯁꯤ ꯂꯣꯏꯖꯔꯦ꯫ ꯃꯤꯌꯥꯝꯕꯨ ꯑꯃꯨꯛ ꯍꯟꯅ ꯈꯨꯔꯨꯝꯖꯔꯤ꯫